ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 616ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯃꯌꯣꯝꯕꯤ ꯑꯗꯨꯗꯤ ꯃꯁꯥꯗꯣ ꯊꯛ ꯊꯛ ꯍꯦꯛ ꯅꯤꯛꯄꯅꯤ, ꯀꯤꯕꯅ ꯂꯩꯇꯥꯐꯝ ꯈꯪꯗ꯭ꯔꯤ꯫ ꯏꯁꯥꯒꯣꯜ ꯇꯔꯨꯛ ꯑꯗꯨꯁꯨ ꯃꯇꯨ ꯃꯃꯥꯜꯒ ꯆꯞ ꯆꯞ ꯌꯨꯡꯏ꯫ ꯃꯈꯣꯏꯁꯨ ꯑꯁꯦꯡꯕ ꯇꯥꯟꯖꯥ ꯑꯗꯨꯕꯨ ꯉꯥꯏꯗꯨꯅ ꯂꯩ꯫ ꯀꯔꯤꯒꯨꯝꯕ ꯁꯒꯣꯜ ꯑꯁꯤꯅ ꯃꯥꯏꯀꯩ ꯑꯁꯤ ꯇꯝꯅ ꯊꯧꯖꯔꯛꯂꯕꯗꯤ, ꯃꯌꯣꯝꯕꯤ ꯑꯃꯗꯤ ꯁꯥꯐꯕ ꯑꯁꯤꯕꯨ ꯃꯈꯣꯏꯅ ꯆꯦꯜꯂꯒ ꯄꯨꯗꯨꯅ ꯄꯥꯏꯔꯒ ꯆꯠꯈ꯭ꯔꯒꯦ ꯁꯤꯅꯤ ꯃꯈꯣꯏꯅ ꯉꯥꯏꯗꯨꯅ ꯂꯩꯔꯤꯕꯁꯤ꯫ ꯁꯥꯐꯕꯅ ꯏꯪꯒꯤꯠ ꯇꯧꯔꯤ, ꯃꯌꯣꯝꯕꯤ ꯇꯞꯊꯧ ꯍꯥꯏꯗꯨꯅ꯫ "ꯃꯌꯣꯝꯕꯤ, ꯅꯈꯣꯜ ꯊꯣꯛꯀꯅꯨ꯫ ꯅꯆꯤꯟꯕꯥꯟꯗꯨ ꯆꯦꯠꯅ ꯃꯦꯟꯁꯤꯜꯂꯒ ꯂꯩꯌꯨ꯫ ꯇꯥꯔꯕ꯭ꯔꯥ? ꯁꯒꯣꯜ ꯑꯁꯤꯅ ꯈꯖꯤꯛ ꯈꯖꯤꯛꯇꯒꯤ ꯇꯞꯅ ꯇꯞꯅ ꯑꯩꯈꯣꯏꯅ ꯂꯩꯔꯤꯕꯁꯤꯒꯤ ꯃꯥꯏꯀꯩ ꯇꯝꯅ ꯅꯛꯁꯤꯜꯂꯛꯂꯤꯕꯁꯤ꯫ ꯑꯩꯈꯣꯏ ꯆꯦꯟꯒꯗꯕ ꯅꯠꯇꯦ꯫ ꯅꯤꯄꯥ ꯊꯣꯛꯅ ꯑꯩꯁꯨ ꯁꯥ ꯃꯌꯣꯡ ꯌꯥꯒꯅꯤ꯫ ꯑꯁꯦꯡꯕꯕꯨ ꯑꯣꯏꯔꯝꯂꯕꯁꯨ, ꯑꯣꯏꯕ ꯑꯣꯏꯔꯝꯗ꯭ꯔꯕꯁꯨ ꯐꯩ꯫ ꯅꯈꯣꯜ ꯅꯋꯥ ꯊꯣꯛꯄ ꯌꯥꯗꯦ꯫ ꯆꯦꯛꯁꯤꯟꯅ ꯇꯨꯃꯤꯟꯅ ꯂꯩꯒꯗꯕꯅꯤ꯫ ꯁꯥꯐꯕ, ꯅꯪꯅ ꯀꯔꯝꯅ ꯇꯧꯒꯗꯧꯔꯤꯕꯅꯣ? ꯅꯈꯨꯠꯇꯁꯨ ꯈꯨꯠꯂꯥꯏ ꯃꯇꯤꯛ ꯆꯥꯕ ꯑꯃꯠꯇꯁꯨ ꯌꯥꯎꯗꯅ꯫" "ꯇꯨꯃꯤꯟꯅ ꯂꯩꯌꯨ ꯃꯌꯣꯝꯕꯤ, ꯇꯨꯃꯤꯟꯅ ꯂꯩꯌꯨ, ꯋꯥ ꯃꯈꯥ ꯇꯥꯔꯛꯀꯅꯨ" ꯍꯥꯏꯗꯨꯅ ꯃꯈꯣꯏ ꯑꯅꯤꯗꯨ ꯆꯤꯔꯣꯜ ꯇꯧꯅ ꯋꯥꯔꯤ ꯁꯥꯟꯅꯔꯤ꯫ ꯃꯇꯝ ꯑꯁꯤꯗ ꯁꯒꯣꯜꯗꯨ ꯈꯪꯍꯧ ꯍꯧꯅ ꯍꯦꯛ ꯈꯣꯡꯉꯛꯏ꯫ ꯃꯌꯣꯝꯕꯤꯗꯨ ꯈꯪꯄ꯭ꯔꯦꯛ ꯈꯪꯏ꯫ ꯁꯥꯐꯕꯅ ꯃꯌꯣꯝꯕꯤꯒꯤ ꯃꯁꯥꯗꯨ ꯅꯥꯟꯊꯕꯤꯔꯒ ꯏꯁꯥꯒꯣꯜ ꯑꯃꯒꯤ ꯃꯅꯝ ꯊꯛꯇ ꯇꯣꯡꯈꯠꯍꯟꯈ꯭ꯔꯦ꯫ ꯑꯗꯨꯒ ꯁꯥꯐꯕꯗꯨꯅ ꯁꯒꯣꯜ ꯑꯗꯨꯅ ꯈꯣꯡꯂꯛꯂꯤꯕꯗꯨꯒꯤ ꯃꯥꯏꯀꯩ ꯇꯝꯅ ꯃꯍꯥꯛ ꯇꯞꯅ ꯇꯞꯅ ꯆꯪꯁꯤꯜꯂꯛꯏ꯫ ꯃꯍꯥꯛꯅꯁꯨ ꯈꯪꯂꯤ, ꯆꯪꯁꯤꯜꯂꯛꯂꯤꯕꯁꯤ ꯀꯔꯤꯒꯨꯝꯕ ꯑꯁꯦꯡꯕ ꯌꯥꯏꯇꯝꯕꯗꯨ ꯑꯣꯏꯔꯝꯕ ꯇꯥꯔꯕꯗꯤ ꯃꯍꯥꯛ ꯃꯊ꯭ꯋꯥꯏ ꯊꯥꯒꯗꯧꯔꯤꯕꯅꯤ ꯍꯥꯏꯕ꯫ ꯑꯗꯨꯕꯨ ꯑꯔꯥꯏꯕ ꯅꯠꯇꯦ ꯁꯥꯐꯕ, ꯃꯃꯤꯠ ꯃꯅꯥ ꯌꯥꯝꯅ ꯁꯤꯡꯕ, ꯁꯔꯤꯠ ꯁꯔꯥꯠ ꯌꯥꯝꯅ ꯍꯩꯕ ꯃꯤꯑꯣꯏ ꯑꯃꯈꯛ ꯎꯔꯦ꯫ ꯃꯍꯥꯛꯅ ꯁꯒꯣꯜ ꯃꯨꯁꯤꯟ ꯃꯨꯕꯤ ꯑꯃ ꯃꯝꯂꯤ ꯃꯝꯂꯤ ꯇꯧꯔꯕ ꯃꯇꯝ ꯑꯁꯤꯗ ꯂꯩꯔꯤꯕꯗꯣ ꯎꯔꯛ ꯋꯥꯔꯛ ꯑꯗꯨꯗ꯫ "ꯑꯣ, ꯃꯁꯤꯗꯤ ꯁꯒꯣꯜꯁꯤ ꯃꯨꯁꯤꯟ ꯃꯨꯏꯗꯅ꯫ ꯑꯗꯨꯗꯤ ꯀꯝꯗꯧꯁꯤꯒꯦ? ꯐꯔꯦ, ꯁꯒꯣꯜ ꯑꯁꯤ ꯑꯁꯦꯡꯕ꯭ꯔꯥ ꯁꯦꯡꯗꯕ꯭ꯔꯥ ꯍꯥꯏꯕꯗꯣ ꯈꯪꯗꯣꯛꯂꯒꯦꯗꯅ꯫ ꯃꯥꯂꯦꯝ ꯂꯩꯃꯥꯏꯗ ꯌꯦꯡꯉꯛꯏ ꯁꯥꯐꯕꯗꯣ꯫ ꯑꯗꯨꯒ ꯊꯧꯗꯣꯡ ꯅꯨꯡ ꯅꯠꯇ꯭ꯔꯒꯅ ꯂꯩꯇꯨꯝ ꯇꯥꯕ꯭ꯔꯥ ꯍꯥꯏꯗꯨꯅꯅꯤ ꯃꯍꯥꯛꯅ ꯌꯦꯡꯂꯤꯕꯗꯣ꯫ ꯑꯃꯠꯇꯗꯤ ꯇꯥꯔꯝꯗ꯭ꯔꯦ꯫ ꯃꯗꯨꯒꯤ ꯃꯍꯨꯠꯇ ꯎꯍꯩ ꯀꯌꯥ ꯀꯌꯥ ꯃꯐꯝ ꯃꯐꯝꯗ ꯇꯥꯔꯒ ꯂꯩꯔꯤꯕꯗꯨ ꯎꯍꯩ ꯑꯅꯤ ꯑꯍꯨꯝ ꯇꯥꯞ ꯂꯥꯎꯅ ꯄꯥꯏꯈꯠꯂꯤ꯫ ꯇꯨꯡꯃꯥꯡ ꯌꯦꯡꯂꯤꯕꯅꯤ꯫ ꯎꯍꯩ ꯑꯗꯨ ꯄꯥꯏꯔꯒ ꯃꯈꯨꯠꯁꯨ ꯆꯨꯝꯂꯤꯕꯅꯤꯅ ꯁꯒꯣꯜ ꯑꯗꯨꯒꯤ ꯃꯥꯏꯀꯩꯗ ꯄꯨꯞ ꯄꯨꯞ ꯍꯥꯏꯗꯨꯅ ꯂꯪꯄꯅꯤ꯫ ꯁꯒꯣꯜ ꯑꯗꯨꯗ ꯑꯍꯨꯝꯂꯛ ꯊꯥꯈ꯭ꯔꯦ꯫ ꯃꯗꯨꯗꯒꯤ ꯈꯪꯍꯧꯗꯅ ꯁꯒꯣꯜ ꯑꯗꯣ ꯍꯦꯛꯇ ꯃꯍꯥꯛꯀꯤ ꯃꯥꯏꯀꯩ ꯇꯝꯅ ꯆꯦꯜꯂꯛꯄꯅꯤ꯫ ꯁꯥꯐꯕ ꯈꯪꯂꯦ, ꯃꯁꯤꯗꯤ ꯇꯁꯦꯡꯅꯃꯛꯀꯤ ꯍꯥꯏꯔꯤꯕꯗꯨꯕꯨ ꯑꯁꯦꯡꯕꯅꯤ ꯍꯥꯏꯗꯅ ꯃꯍꯥꯛꯁꯨ ꯍꯧ ꯊꯥꯗꯨꯅ ꯆꯦꯜꯂꯛꯂꯒ, "ꯄꯥꯏꯔꯣ, ꯄꯥꯏꯔꯣ, ꯁꯥꯒꯣꯜ ꯄꯥꯏꯔꯣ" ꯍꯥꯏꯗꯅ ꯍꯥꯏ꯫ ꯁꯒꯣꯜ ꯃꯉꯥꯗꯤ ꯄꯥꯏꯈ꯭ꯔꯦ꯫ ꯁꯥꯐꯕꯗꯨꯅ ꯆꯣꯡꯁꯤꯜꯂꯛꯂꯦ ꯍꯥꯏꯔꯒ ꯁꯒꯣꯜꯒꯤ ꯃꯁꯥ ꯅꯥꯀꯜ ꯑꯃꯗ ꯍꯦꯛ ꯌꯥꯟꯈꯤꯕꯒ ꯁꯒꯣꯜ ꯑꯗꯨꯁꯨ ꯃꯍꯥꯛꯀꯤ ꯃꯥꯏꯀꯩ ꯇꯝꯅ ꯄꯥꯏꯁꯤꯜꯂꯛꯂꯕꯅꯤ꯫ ꯄꯥꯏꯁꯤꯜꯂꯛꯂꯤꯕ ꯁꯒꯣꯜ ꯑꯗꯨꯅ ꯁꯒꯣꯜ ꯑꯗꯨꯒꯤ ꯃꯁꯥ ꯇꯝꯅ ꯌꯧꯁꯤꯜꯂꯛꯀꯗꯧꯔꯦ꯫ ꯈꯣꯡꯀꯥꯞ ꯂꯥꯎꯅ ꯂꯥꯎꯅ ꯊꯥꯡꯂꯒ ꯄꯥꯏꯁꯤꯜꯂꯛꯂꯤꯕ ꯁꯒꯣꯜ ꯑꯗꯨꯒꯤ ꯃꯊꯛꯇ ꯉꯁꯥꯏ ꯀꯔꯤꯁꯨ ꯂꯩꯈꯤꯗꯕꯗꯣ ꯍꯧꯖꯤꯛ ꯈꯨꯗꯛꯇ ꯃꯀꯣꯛ ꯌꯥꯎꯗꯕ ꯊꯥꯡꯁꯥꯡ ꯄꯥꯏꯕ ꯌꯥꯏ ꯇꯝꯕꯗꯣ ꯇꯣꯡꯗꯨꯅ ꯂꯩꯔꯝꯂꯦ꯫ ꯊꯥꯡꯁꯥꯡ ꯑꯗꯨ ꯍꯥꯏꯔꯛꯄꯅꯤ꯫ ꯑꯗꯨꯕꯨ ꯏꯁꯥꯒꯣꯜ ꯑꯗꯨꯁꯨ ꯃꯃꯤꯠ ꯊꯧꯕꯗ ꯃꯄꯥꯡꯒꯜ ꯀꯟꯕꯗꯨ ꯎꯃꯥꯏꯕꯤ ꯎꯆꯦꯛ ꯍꯥꯏꯗꯨꯅ ꯍꯥꯏꯔꯤꯕꯅꯤ꯫ ꯃꯍꯥꯛꯀꯤ ꯃꯈꯣꯡ ꯅꯥꯝꯃ ꯀꯜꯂꯕꯗꯨ ꯚꯣꯞ ꯂꯥꯎꯅ ꯁꯒꯣꯜ ꯑꯗꯨꯗ ꯀꯥꯎꯊꯣꯛꯂꯝꯂꯦ ꯍꯥꯏꯔꯒ ꯃꯈꯣꯡ ꯅꯥꯝꯃꯅ ꯎꯁꯥ ꯑꯃꯗ ꯅꯦꯠꯂꯒ ꯐꯠ ꯂꯥꯎꯅ ꯆꯣꯡꯈꯠꯂꯒ ꯃꯁꯥꯗꯨꯒꯨꯝꯅ ꯄ꯭ꯔꯪ ꯄ꯭ꯔꯪ ꯈꯞꯇꯨꯅ ꯄꯥꯏ꯫ ꯈꯖꯤꯛꯇ ꯉꯥꯏꯕꯅꯤ ꯁꯥꯐꯕꯗꯣ ꯃꯍꯥꯛꯀꯤ ꯃꯁꯥꯗꯨꯗꯒꯤ ꯇꯥꯍꯧꯔꯒ ꯂꯩꯃꯥꯏꯗ ꯀꯦꯟꯒꯗꯕ꯫ ꯑꯗꯨꯕꯨ ꯃꯍꯥꯛꯀꯤ ꯆꯦꯡ ꯂꯩꯕ ꯍꯥꯏꯒꯗ꯭ꯔꯥ, ꯏꯁꯥꯒꯣꯜ ꯑꯗꯨꯒꯤ ꯃꯊꯛꯇ ꯇꯣꯡꯈꯠꯈ꯭ꯔꯦ꯫ ꯐꯅ ꯌꯥꯝ ꯋꯥꯡꯅ ꯄꯥꯏꯈꯠꯂꯛꯏ꯫ ꯏꯁꯥꯒꯣꯜ ꯑꯗꯨꯁꯨ ꯃꯤꯍꯨꯜ ꯊꯥꯍꯨꯜꯒ ꯁꯨꯗ꯭ꯔꯕꯅꯤ꯫ ꯌꯥꯏ ꯇꯝꯕꯗꯣ ꯃꯈꯣꯏꯅ ꯂꯩꯍꯧꯔꯤꯕ ꯃꯐꯝ ꯑꯗꯨꯗ ꯁꯒꯣꯜ ꯊꯛ ꯑꯗꯨꯗ ꯂꯦꯞꯇꯨꯅ ꯂꯩꯍꯧꯔꯤ꯫ ꯅꯣꯡꯃꯗꯣ ꯑꯇꯤꯌꯥ ꯊꯛꯁꯤꯗꯒꯤ ꯌꯦꯡꯊꯔꯛꯄꯗ ꯃꯈꯣꯏꯅ ꯂꯩꯔꯝꯂꯤꯕ ꯎꯍꯩ ꯋꯥꯍꯩ ꯃꯔꯥꯡ ꯀꯥꯏꯅ ꯄꯥꯜꯂꯕ ꯎꯃꯪ ꯑꯗꯨꯗꯤ ꯃꯁꯤ ꯃꯁꯤ ꯃꯩꯈꯨ ꯀꯌꯥꯁꯨ ꯀꯗꯥꯏꯋꯥꯏꯗꯒꯤ ꯊꯣꯔꯛꯂꯤꯕꯅꯣ ꯈꯪꯗꯦ, ꯀꯥꯔꯒ ꯂꯩꯔꯤꯕꯗꯨꯁꯨ ꯎꯔꯝꯃꯤ꯫ ꯁꯥꯐꯕꯁꯤꯅ, "ꯁꯤꯔꯝꯒꯅꯤꯗ꯫ ꯑꯁ, ꯑꯩꯅꯗꯤ ꯑꯇꯣꯞꯄ ꯑꯣꯏꯔꯝꯒꯅꯤ ꯍꯥꯏꯗꯨꯅꯁꯨ ꯈꯜꯂꯨꯕꯅꯤ꯫ ꯑꯗꯨꯕꯨꯗꯤ ꯇꯁꯦꯡ ꯇꯁꯦꯡꯅ ꯑꯣꯏꯔꯝꯂꯦꯕ꯫ ꯀꯌꯥꯗ ꯇꯝꯊꯤꯈ꯭ꯔꯕꯅꯣ ꯌꯦꯡꯉꯨ, ꯑꯩꯈꯣꯏꯅ ꯂꯥꯛꯂꯤꯕꯁꯤ ꯐꯅ ꯌꯥꯝꯅ ꯂꯥꯞꯈ꯭ꯔꯕꯅꯤ ꯍꯥꯏꯕꯅꯤꯗ꯫ ꯑꯗꯨꯒ ꯑꯩꯒꯤ ꯂꯤꯈꯨꯜ ꯂꯤꯔꯒ ꯂꯥꯛꯂꯤꯕꯁꯤꯅ ꯀꯔꯤ ꯃꯔꯝꯒꯤꯗꯃꯛꯇꯅꯣ? ꯃꯃꯥꯡꯒꯤ ꯃꯇꯝꯗ ꯑꯩꯒꯤ ꯏꯃꯥꯗꯨꯅ ꯑꯩꯉꯣꯟꯗ ꯍꯥꯏꯔꯝꯈꯤꯕꯗꯨꯗꯒꯤ ꯑꯩ ꯅꯤꯡꯁꯤꯡꯂꯛꯂꯤ꯫ ꯌꯥꯏ ꯇꯝꯕꯁꯤꯅ ꯇꯝꯕꯨ ꯇꯝꯈ꯭ꯔꯕ, ꯁꯤꯡꯕꯨ ꯁꯤꯡꯅꯈ꯭ꯔꯕꯗꯤ ꯃꯗꯨꯒꯤ ꯂꯤꯈꯨꯜ ꯁꯨꯡꯁꯣꯏ ꯁꯣꯏꯗꯅ ꯂꯤꯔꯒ ꯃꯍꯥꯛꯄꯨ ꯈꯨꯗꯨꯝ ꯆꯟꯈꯤꯒꯅꯤ ꯍꯥꯏꯕꯗꯣ꯫ ꯑꯗꯨꯗꯤ ꯃꯍꯥꯛꯅ ꯁꯤꯡꯅꯔꯤꯕꯁꯤ ꯑꯩ ꯑꯣꯏꯕ ꯇꯥꯔꯤꯕ꯭ꯔꯥ? ꯑꯁꯨꯝꯅ ꯈꯟꯅ ꯈꯟꯅ ꯏꯁꯥꯒꯣꯜ ꯇꯔꯨꯛ ꯑꯗꯨꯒ ꯂꯣꯏꯅꯅ ꯃꯌꯣꯝꯕꯤ ꯑꯃꯗꯤ ꯁꯥꯐꯕ ꯄꯥꯏꯗꯨꯅ ꯂꯥꯛꯂꯤ꯫ ꯑꯍꯤꯡ ꯅꯨꯡꯁꯣꯏꯕꯁꯤꯃꯨꯛ ꯐꯅ ꯀꯨꯏꯅ ꯄꯥꯏꯔꯝꯃꯤ꯫ ꯑꯗꯨꯕꯨ ꯑꯍꯤꯡ ꯆꯥꯕꯣꯛꯀꯤ ꯃꯇꯝ ꯌꯧꯁꯤꯜꯂꯛꯄꯗ ꯑꯍꯤꯡ ꯑꯁꯤꯃ ꯇꯥꯡꯖꯕ ꯃꯐꯝ ꯊꯤꯔꯛꯂꯝꯃꯤ꯫ ꯏꯁꯥꯒꯣꯜꯁꯤꯡ ꯑꯁꯤꯅꯗꯤ ꯃꯃꯤꯠ ꯊꯧꯕꯅꯤꯅ ꯀꯔꯝꯕ ꯃꯐꯝꯗ ꯇꯥꯔꯒ ꯃꯈꯣꯏ ꯍꯦꯟꯅ ꯁꯥꯐꯒꯅꯤ? ꯇꯥꯏꯕꯪ ꯃꯤꯑꯣꯏꯕ ꯑꯅꯤ ꯑꯁꯤꯕꯨ ꯃꯈꯣꯏꯅ ꯉꯥꯛꯄꯤ ꯁꯦꯟꯕꯤꯗꯨꯅ ꯉꯝꯒꯅꯤ ꯍꯥꯏꯕꯗꯨ ꯈꯪꯏ꯫ ꯃꯃꯩ ꯊꯪꯗꯗꯤ ꯎꯔꯛ ꯋꯥꯔꯛ ꯆꯤꯡ ꯃꯥꯟꯗ ꯇꯥꯗꯨꯅ ꯀꯥꯏꯗꯣꯡꯐꯝ ꯂꯧꯕꯁꯤꯅ ꯃꯈꯣꯏꯗ ꯈꯨꯗꯣꯡ ꯆꯥꯔꯔꯣꯏ ꯍꯥꯏꯕꯗꯨ ꯏꯁꯥꯒꯣꯜꯁꯤꯡ ꯑꯗꯨꯅ ꯏꯪꯒꯤꯠ ꯄꯤꯅꯔꯒ ꯇꯥꯛꯅꯔꯤ꯫ ꯃꯗꯨꯗꯒꯤ ꯇꯥꯏꯕꯪ ꯃꯤꯑꯣꯏꯕ ꯇꯥꯕ ꯈꯨꯜ ꯑꯃꯗ ꯆꯪꯂꯁꯤ ꯍꯥꯏꯗꯅ ꯏꯁꯥꯒꯣꯜ ꯇꯔꯨꯛ ꯑꯗꯨꯅ ꯃꯈꯣꯏ ꯃꯁꯦꯜ ꯄꯥꯎ ꯐꯥꯎꯅꯔꯦ ꯍꯥꯏꯔꯒ ꯇꯥꯏꯕꯪ ꯃꯤꯑꯣꯏꯕ ꯇꯥꯕ ꯈꯨꯜ ꯊꯤꯗꯨꯅ ꯄꯥꯏꯔꯛꯂꯝꯃꯤ꯫ ꯀꯅꯥꯒꯤ ꯃꯊꯛꯇ? ꯏꯁꯥꯒꯣꯜ ꯑꯅꯤꯗꯨꯒꯤ ꯃꯊꯛꯇ ꯃꯌꯣꯝꯕꯤ ꯑꯃꯗꯤ ꯁꯥꯐꯕꯗꯨꯗꯤ ꯃꯈꯨꯠꯇꯨꯅ ꯀꯣꯜꯂꯦ ꯍꯥꯏꯔꯒ ꯇꯨꯝꯊꯈ꯭ꯔꯕꯅꯤ꯫ ꯐꯅ ꯀꯨꯏꯅ ꯄꯥꯏꯔꯛꯏ, ꯄꯨꯡ 1ꯒ ꯇꯥꯁꯤꯜꯂꯛꯂꯕ ꯃꯇꯝꯅꯤ꯫ ꯏꯁꯥꯒꯣꯜꯁꯤꯡ ꯑꯁꯤꯅ ꯁꯨꯝ ꯄꯥꯏꯔꯛꯄꯗ ꯎꯔꯤ꯫ ꯆꯥꯎꯔꯕ ꯄꯥꯛ ꯁꯟꯅ ꯁꯟꯗꯣꯛꯈ꯭ꯔꯕ ꯆꯤꯡꯅꯨꯡ ꯑꯁꯤꯗ ꯈꯨꯜ ꯑꯃꯈꯛ ꯂꯩꯔꯝꯂꯤꯕꯗꯨ, ꯃꯗꯨꯒꯤ ꯃꯥꯏꯀꯩ ꯇꯝꯅ ꯈꯨꯟꯌꯥꯏꯃꯛꯇꯨꯗ ꯄꯥꯏꯁꯤꯜꯂꯛꯂꯤ꯫ ꯈꯨꯜ ꯑꯁꯤꯗ ꯇꯥꯔꯤꯕꯁꯤ ꯃꯩꯇꯩ ꯀꯥꯡꯂꯨꯞ ꯉꯥꯛꯇ ꯇꯥꯕ ꯈꯨꯟꯄꯥꯛ ꯑꯃꯈꯛꯅꯤ꯫ ꯃꯃꯥꯡꯒꯤ ꯃꯇꯝꯗ ꯁꯅꯥꯈꯣꯜꯗꯒꯤ ꯈꯨꯜ ꯑꯅꯤ ꯑꯍꯨꯝ ꯀꯥꯟꯅꯔꯒ ꯃꯅꯤꯡ ꯑꯁꯣꯝꯗ ꯂꯩꯕ ꯈꯨꯜ ꯑꯃꯈꯛꯅꯤ꯫ ꯑꯗꯨꯕꯨ ꯉꯁꯤꯗꯤ ꯈꯨꯜ ꯑꯁꯤ ꯆꯤꯡꯅꯨꯡ ꯑꯁꯤꯗ ꯑꯣꯏꯅ ꯇꯥꯔꯤ꯫ ꯃꯩꯇꯩ ꯉꯥꯛꯇ ꯇꯥꯕ ꯈꯨꯜꯅꯤ꯫ ꯃꯃꯥꯡꯒꯤ ꯃꯇꯝꯗ ꯍꯤꯡꯁꯥ ꯌꯥꯏꯇꯝꯕ ꯀꯌꯥꯅ ꯂꯥꯟꯗꯥꯔꯛꯄ ꯃꯇꯝ ꯑꯗꯨꯗꯗꯤ ꯃꯈꯣꯏꯗꯤ ꯑꯅꯛꯄ ꯆꯤꯡ ꯑꯁꯤꯗ ꯁꯨꯔꯨꯡ ꯍꯨꯠꯂꯦ ꯍꯥꯏꯔꯒ ꯆꯪꯖꯐꯝ ꯂꯧꯗꯨꯅ ꯂꯩ꯫ ꯃꯐꯝ ꯑꯁꯤꯗꯒꯤ ꯑꯇꯣꯞꯄ ꯃꯐꯝꯗ ꯑꯃꯠꯇ ꯆꯦꯟꯅꯗꯦ꯫ ꯍꯤꯡꯁꯥ ꯌꯥꯏꯇꯝꯕ ꯇꯨꯝꯅ ꯍꯥꯠꯈ꯭ꯔꯕꯗ ꯃꯈꯣꯏ ꯑꯁꯤꯗ ꯆꯪꯖꯐꯝ ꯂꯧꯗꯨꯅ ꯂꯩꯔꯛꯄꯅꯤ꯫ ꯃꯩꯇꯩꯃꯛ ꯑꯣꯏꯔꯕꯁꯨ ꯃꯈꯣꯏꯒꯤ ꯈꯨꯜ ꯑꯁꯤꯒꯤ ꯆꯠꯅꯕꯤ ꯇꯣꯉꯥꯟꯕ ꯂꯤꯆꯠ ꯑꯃꯅꯤ꯫ ꯅꯨꯃꯤꯗꯥꯡꯒꯤ ꯃꯇꯝ ꯑꯗꯨꯗ ꯃꯈꯣꯏ ꯈꯨꯜ ꯑꯁꯤꯒꯤ ꯃꯌꯥꯏꯃꯛꯇꯗ ꯇꯥꯔꯛꯄ ꯃꯇꯝꯗ, ꯀꯔꯥꯏꯋꯥꯏꯗꯒꯤꯅꯣ ꯈꯪꯗꯦ, ꯃꯈꯨꯠꯇ ꯇꯤꯃꯦꯟ ꯇꯥ ꯄꯥꯏꯕ, ꯆꯩꯇꯨꯞ ꯋꯥꯇꯨꯞ ꯄꯥꯏꯕ ꯅꯤꯄꯥ ꯅꯍꯥ ꯀꯌꯥꯅ ꯃꯈꯣꯏꯒꯤ ꯃꯥꯏꯀꯩꯗ ꯆꯦꯟꯁꯤꯜꯂꯛꯂꯝꯃꯤ꯫ ꯃꯌꯣꯝꯕꯤꯗꯨ ꯇꯉꯛ ꯇꯉꯛꯅ ꯌꯦꯡꯂꯒ ꯂꯩꯔꯤ꯫ ꯏꯁꯥꯒꯣꯜ ꯑꯗꯨꯅ ꯍꯦꯛ ꯇꯥꯔꯛꯄꯗꯨꯗꯒꯤ ꯃꯍꯥꯛ ꯃꯃꯤꯠ ꯁꯤꯡꯂꯛꯄꯅꯤ, ꯉꯁꯥꯏ ꯃꯈꯩ ꯇꯨꯝꯂꯝꯕꯗꯨ꯫ ꯁꯥꯐꯕꯗꯨꯁꯨ ꯃꯉꯥꯏꯔꯦ, ꯃꯃꯤꯠ ꯁꯤꯡꯂꯒ ꯀꯔꯤꯅꯣ ꯍꯥꯏꯗꯨꯅ ꯇꯔꯪ ꯆꯠꯅ ꯌꯦꯡꯂꯤꯕꯅꯤ꯫ "ꯑꯩ, ꯀꯅꯥ ꯀꯅꯥꯅꯣ ꯂꯥꯛꯂꯤꯕꯗꯣ? ꯁꯥ ꯎꯆꯦꯛ ꯇꯔꯨꯛ ꯑꯆꯧꯕꯅꯤꯅꯦ꯫ ꯃꯈꯣꯏꯁꯤꯕꯨ ꯃꯁꯤꯗ ꯆꯪꯖꯐꯝ ꯇꯥꯡꯖꯐꯝ ꯂꯧꯕꯒꯤ ꯂꯥꯛꯂꯤꯕ ꯖꯥꯠꯂꯥ? ꯍꯩ, ꯉꯥꯏꯈꯣ, ꯅꯈꯣꯏ ꯅꯈꯨꯠꯇꯒꯤ ꯈꯨꯠꯂꯥꯏꯁꯤꯡ ꯑꯗꯨ ꯑꯃꯨꯛꯇ ꯊꯥꯈꯣ꯫ ꯀꯅꯥ ꯀꯅꯥꯅꯣ ꯍꯥꯏꯕꯗꯨ ꯌꯦꯡꯁꯤ꯫ ꯑꯁꯨꯛ ꯀꯨꯏꯔꯕ ꯃꯇꯝ, ꯆꯍꯤ 5-6ꯃꯨꯛ ꯁꯨꯔꯝꯂꯒꯅꯤꯅꯦ ꯑꯩꯈꯣꯏꯒꯤ ꯈꯨꯜꯁꯤꯗ ꯃꯤꯇꯣꯞ ꯑꯃꯠꯇ ꯍꯦꯛ ꯊꯨꯡꯂꯨꯔꯗ꯭ꯔꯤꯕ꯫ ꯑꯗꯨꯒ ꯉꯁꯤ ꯀꯔꯤ ꯃꯇꯧꯅꯣ ꯑꯍꯤꯡ ꯆꯕꯨꯛ ꯑꯁꯤꯗ? ꯍꯥꯏ, ꯉꯥꯏꯈꯣ, ꯉꯥꯏꯈꯣ, ꯅꯈꯣꯏꯒꯤ ꯈꯨꯠꯂꯥꯏꯁꯤꯡ ꯑꯗꯨ ꯊꯥꯈꯤꯅꯨ꯫ ꯑꯗꯨꯕꯨ ꯈꯨꯠꯐꯝ ꯆꯥꯅ ꯁꯦꯝꯃꯒ ꯂꯩꯌꯨ, ꯍꯦꯟ ꯍꯦꯟꯖꯜꯂꯛꯂꯗꯤ ꯄꯣꯞ ꯄꯣꯞ ꯊꯥꯔꯒ ꯍꯥꯠꯇꯣꯛꯀꯗꯕꯅꯤ꯫" ꯃꯈꯣꯏ ꯅꯤꯄꯥ ꯑꯅꯤ ꯑꯍꯨꯝ ꯆꯪꯂꯦ ꯍꯥꯏꯔꯒ ꯍꯪꯂꯔꯤ꯫ "ꯃꯤꯁꯨ ꯌꯥꯎꯏꯅꯦ ꯃꯈꯣꯏꯁꯦ꯫ ꯎꯆꯦꯛ ꯇꯔꯨꯛ ꯑꯁꯤꯅ ꯄꯨꯔꯒ ꯂꯥꯛꯄ ꯃꯤ ꯑꯣꯏꯔ ꯃꯥꯜꯂꯤꯅꯤ꯫ ꯍꯣꯏ, ꯂꯣꯜꯂꯤ ꯐꯥꯎꯅꯗꯕ꯭ꯔꯗꯤ ꯈꯪꯗꯦ꯫ ꯅꯤꯄꯥ ꯑꯃꯒ ꯅꯨꯄꯤ ꯑꯃꯒꯅꯤ꯫ ꯑꯩ, ꯀꯨꯝꯊꯔꯛꯂꯣ, ꯀꯨꯝꯊꯔꯛꯂꯣ" ꯍꯥꯏꯗꯨꯅ ꯏꯪꯒꯤꯠ ꯇꯧꯔꯤ꯫ ꯂꯩꯔꯔꯤꯕ ꯅꯤꯄꯥꯁꯤꯡ ꯑꯁꯤ ꯃꯈꯣꯏ ꯈꯨꯜ ꯑꯁꯤꯒꯤ ꯈꯨꯂꯥꯛꯄꯁꯤꯒꯤ ꯃꯅꯥꯏꯔꯣꯏ ꯉꯥꯛꯇꯅꯤ꯫ ꯄꯥꯛꯂ ꯆꯥꯎꯔꯕ ꯈꯨꯜ ꯑꯁꯤꯒꯤ ꯃꯈꯣꯏꯒꯤ ꯆꯠꯅꯕꯤꯒꯤ ꯃꯇꯨꯡ ꯏꯟꯅ ꯅꯨꯃꯤꯗꯥꯡ ꯄꯥꯂꯤ ꯇꯥꯕ, ꯑꯌꯨꯛ ꯅꯨꯡꯊꯤꯜ ꯄꯥꯂꯤ ꯇꯥꯕ ꯍꯥꯏꯗꯨꯅ ꯈꯥꯏꯗꯣꯛꯂꯒ ꯁꯦꯟꯅꯔꯒ ꯂꯩ꯫ ꯃꯔꯝꯗꯤ ꯃꯈꯣꯏꯒꯤ ꯈꯨꯜ ꯑꯁꯤꯗ ꯎꯃꯪ ꯋꯥꯃꯪꯗꯒꯤ ꯁꯍꯤꯡ ꯆꯥꯕ ꯁꯥ ꯀꯩ ꯑꯁꯤ ꯃꯇꯣꯏꯅꯅ ꯆꯪꯏ꯫ ꯑꯇꯣꯞꯄ ꯍꯨꯔꯥꯟ ꯆꯤꯟꯊꯤ ꯇꯧꯕꯒꯤ ꯅꯠꯇꯦ꯫ ꯁꯥ ꯀꯩ ꯆꯪꯃꯟꯕꯗꯒꯤ ꯂꯝꯂꯛꯀꯤ ꯁꯥ ꯀꯩ ꯆꯪꯂꯛꯂꯕꯁꯨ ꯃꯈꯣꯏꯅ ꯐꯥꯕ ꯅꯠꯇ꯭ꯔꯒꯅ ꯍꯥꯠꯄ ꯇꯧꯅꯕꯒꯤꯗꯃꯛꯇ ꯃꯈꯨꯠꯇ ꯆꯩꯇꯨꯞ ꯋꯥꯇꯨꯞ ꯃꯇꯤꯛ ꯆꯥꯕ ꯇꯤꯃꯦꯟꯇꯥ ꯑꯣꯏꯔꯕꯁꯨ ꯈꯨꯠꯂꯥꯏ ꯄꯥꯏꯅꯔꯦ ꯍꯥꯏꯔꯒ ꯄꯥꯂꯤ ꯇꯥꯅ ꯁꯪꯅꯔꯤꯕꯅꯤ꯫ ꯃꯌꯣꯝꯕꯤ ꯑꯃꯗꯤ ꯁꯥꯐꯕꯗꯣ ꯋꯥ ꯉꯥꯡꯐꯝ ꯈꯨꯝꯐꯝꯒ ꯈꯪꯗꯦ, ꯃꯈꯣꯏꯗꯤ ꯌꯥꯝ ꯅꯨꯡꯉꯥꯏꯅ ꯇꯨꯝꯊꯔꯛꯄ ꯃꯇꯥꯡ ꯑꯗꯨꯗꯒ ꯇꯥꯔꯛꯄ ꯑꯣꯏꯕꯅꯤꯅ ꯇꯔꯪ ꯏꯆꯠ ꯆꯠꯂꯤ꯫ ꯉꯥꯡꯂꯤꯕꯗꯣ ꯃꯈꯣꯏꯗꯤ ꯃꯃꯪ ꯑꯣꯏ ꯃꯍꯥꯎ ꯇꯥꯔꯤ꯫ ꯅꯨꯄꯥ ꯑꯃꯒ ꯅꯨꯄꯤ ꯑꯃꯒꯁꯦ ꯃꯁꯥꯁꯤ ꯌꯥꯝꯅ ꯅꯨꯡꯉꯥꯏꯅ ꯇꯨꯝꯂꯒ ꯎꯆꯦꯛ ꯊꯛ ꯑꯁꯤꯗ ꯄꯥꯏꯔꯛꯄ ꯃꯥꯜꯂꯤ꯫ ꯑꯩꯈꯣꯏꯅ ꯃꯈꯣꯏꯁꯦ ꯃꯐꯝ ꯆꯥꯕ ꯑꯃꯗ ꯐꯖꯅ ꯄꯣꯊꯥꯍꯜꯂꯦ ꯍꯥꯏꯔꯒ ꯏꯅꯨꯡ ꯇꯩꯅ ꯉꯥꯜꯂꯕ ꯀꯥꯟꯗ ꯄꯨꯛꯃꯦꯟ ꯄꯥꯎꯃꯤꯟꯅꯗ꯭ꯔꯕꯗꯤ ꯃꯦꯟ ꯑꯃ ꯇꯥꯔꯔꯣꯏ꯫ ꯍꯣꯏ, ꯅꯈꯣꯏ ꯀꯅꯥ ꯀꯅꯥ ꯂꯩ? ꯃꯈꯣꯏ ꯑꯅꯤꯁꯦ ꯑꯩꯈꯣꯏ ꯈꯨꯂꯥꯛꯄꯒꯤ ꯃꯌꯨꯝꯗ ꯄꯨꯁꯜꯂꯛꯂꯣ ꯍꯥꯏꯗꯨꯅ ꯃꯌꯣꯝꯕꯤ ꯑꯃꯗꯤ ꯁꯥꯐꯕ ꯃꯈꯣꯏ ꯑꯅꯤꯗꯨꯕꯨ ꯈꯨꯂꯥꯛꯄꯒꯤ ꯃꯌꯨꯝꯗ ꯄꯨꯁꯜꯂꯛꯂꯝꯃꯤ꯫ ꯑꯗꯨꯕꯨ ꯁꯋꯥ ꯎꯆꯦꯛ ꯏꯁꯥꯒꯣꯜ ꯇꯔꯨꯛ ꯑꯗꯨꯗꯤ ꯍꯥꯏꯅꯔꯨꯕ ꯄꯨꯅꯔꯨꯕ ꯇꯥꯜꯂꯨꯕ ꯅꯥꯏꯗꯅ ꯄꯨꯁꯟꯈ꯭ꯔꯤꯕ ꯃꯈꯣꯏ ꯑꯅꯤꯒꯤ ꯃꯇꯨꯡ ꯑꯗꯨꯃꯛ ꯃꯤꯔꯛ ꯑꯗꯨꯗ ꯏꯟꯅꯔꯛꯂꯝꯃꯤ꯫ ꯑꯉꯛꯄ ꯑꯃꯅꯤ꯫ ꯈꯨꯂꯥꯛꯄꯒꯤ ꯃꯌꯣꯝ ꯑꯗꯨꯗ ꯅꯤꯄꯥꯗꯨꯒ ꯅꯨꯄꯤꯗꯨꯒꯅ ꯃꯈꯣꯏꯅ ꯄꯨꯁꯤꯜꯂꯛꯂꯦ ꯍꯥꯏꯔꯒ ꯃꯐꯝ ꯆꯥꯕ ꯑꯃꯗ ꯃꯈꯣꯏꯕꯨ ꯐꯖꯅ ꯄꯣꯊꯥꯍꯜꯂꯝꯃꯤ꯫ ꯅꯣꯡꯉꯥꯜꯂꯕ ꯀꯥꯟꯗ ꯄꯨꯛꯃꯦꯟ ꯄꯥꯎꯃꯤꯟꯅꯅꯕ ꯍꯥꯏꯗꯨꯅ꯫ ꯑꯍꯤꯡꯒꯤ ꯃꯇꯝ ꯑꯁꯤꯗ ꯃꯥꯏꯀꯩ ꯑꯃꯔꯣꯝꯗꯅ ꯀꯝꯗꯧꯔꯤ? ꯉꯁꯤꯒꯤ ꯑꯍꯤꯡ ꯑꯁꯤꯃꯛꯁꯨ ꯇꯧꯔꯔꯤ꯫ ꯀꯗꯥꯏꯗ? ꯆꯤꯡꯅꯨꯡ ꯈꯨꯜ ꯑꯗꯨꯗ꯫ ꯇꯥꯎꯊꯥꯡꯅꯨ ꯑꯗꯨ ꯈꯛꯇ ꯂꯦꯛꯂꯤꯕꯅꯤ꯫ ꯈꯨꯂꯥꯛꯄꯤꯒꯤ ꯃꯌꯨꯝ ꯑꯁꯤꯗ ꯑꯇꯣꯞꯄ ꯅꯨꯄꯤ ꯑꯃꯠꯇ ꯂꯩꯔꯗ꯭ꯔꯤ꯫ ꯆꯥꯎꯃꯩꯁꯨ ꯃꯃꯥꯡꯒꯤ ꯃꯇꯧꯒꯨꯝ ꯑꯍꯤꯡ ꯑꯁꯤ ꯈ꯭ꯔꯣꯛ ꯈ꯭ꯔꯣꯛ ꯅꯥꯈꯣꯛꯅ ꯇꯨꯝꯂꯤ꯫ ꯃꯆꯥꯗꯨꯅ ꯑꯣ ꯈꯣꯡꯉꯩ ꯀꯞꯂꯝꯃꯤ꯫ "ꯀꯞꯀꯅꯨꯅꯦꯍꯦ꯫ ꯑꯁ, ꯑꯩꯁꯦ ꯏꯁꯥꯁꯦ ꯄꯣꯊꯥꯐꯝ ꯈꯪꯗꯦ ꯍꯥꯏꯕꯅꯤ, ꯉꯥꯏꯍꯥꯛ ꯑꯣꯏꯔꯨꯝ ꯑꯣꯏꯔꯨꯝ ꯇꯧꯔꯕꯁꯨ ꯑꯉꯥꯡꯁꯤꯅ ꯍꯦꯛꯇ ꯍꯧ ꯊꯥꯎꯉꯩ ꯀꯞꯂꯛꯄꯁꯤꯗ ꯇꯨꯝꯐꯝ ꯂꯥꯛꯐꯝꯒ ꯈꯪꯗ꯭ꯔꯕꯅꯤ ꯑꯩꯗꯤ꯫" "ꯅꯪꯕꯨ ꯀꯞꯀꯅꯨꯅꯦꯍꯦ ꯏꯕꯨꯡꯉꯣ, ꯅꯪꯕꯨ ꯀꯞꯀꯅꯨꯅꯦꯍꯦ꯫" ꯁꯨꯝꯅ ꯍꯥꯏꯔꯤꯉꯩꯗ ꯃꯈꯣꯏꯒꯤ ꯌꯨꯝ ꯑꯁꯤꯒꯤ ꯌꯨꯝꯊꯛꯇ ꯀꯔꯤꯒꯨꯝꯕ ꯁ꯭ꯔꯣꯠ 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 ꯍꯥꯏꯅ ꯇꯧꯕꯒꯨꯝꯅ ꯎꯏ꯫ ꯁꯤ ꯈꯛꯇꯁꯨ ꯅꯠꯇꯅ ꯌꯨꯝ ꯑꯁꯤꯒꯤ ꯃꯊꯛꯇ ꯀꯨꯞꯂꯤꯕ ꯏꯁꯤꯡ ꯑꯁꯤꯕꯨ ꯂꯣꯏꯅ ꯁꯤꯗꯣꯛꯂꯦ ꯍꯥꯏꯔꯒ ꯁꯨꯃꯥꯡ ꯑꯁꯣꯝꯗ ꯂꯪꯊꯣꯛꯄ ꯍꯧꯔꯛꯂꯝꯃꯤ꯫ ꯀꯔꯤꯒꯨꯝꯕ ꯁꯥꯃꯤꯜ ꯈꯔ ꯃꯁꯥꯗ ꯐꯪꯂꯛꯂꯦ ꯇꯥꯎꯊꯥꯡꯅꯨ ꯑꯗꯨꯁꯨ꯫ ꯀꯔꯤ ꯃꯇꯧꯅꯣ? ꯎꯆꯦꯛꯅ ꯃꯀꯣꯜ ꯁꯥꯕꯒꯤ ꯌꯨꯝꯊꯛꯇ ꯀꯨꯞꯂꯤꯕ ꯏꯁꯤꯡ ꯑꯁꯤꯕꯨ ꯆꯦꯜꯂꯒ ꯄꯨꯕꯒꯤ ꯃꯑꯣꯡꯗ ꯈꯨꯠꯂꯩ ꯊꯨꯅ ꯀꯅꯥꯒꯨꯝꯕ ꯑꯃꯅ ꯐꯠ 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 ꯌꯨꯝꯊꯛꯀꯤ ꯏꯁꯤ ꯁꯠꯂꯤꯕꯁꯤꯕꯨ ꯃꯈꯣꯏꯒꯤꯁꯤꯕꯨ ꯇꯝꯅꯔꯤꯕ ꯀꯥꯏꯗꯨꯔꯅꯤ? ꯈꯨꯂꯥꯛꯄꯁꯨ ꯂꯩꯈꯤꯗꯕ ꯀꯨꯏꯗ꯭ꯔꯤ꯫ ꯑꯩ ꯈꯣꯟꯖꯦꯜꯒ ꯀꯟꯅ ꯑꯉꯥꯡꯒ ꯊꯦꯝꯕꯁꯤ ꯊꯦꯝꯂꯔꯣꯏꯒꯦ꯫ ꯑꯉꯥꯡꯗꯨꯗ ꯍꯨꯠ ꯂꯩꯁꯤꯜꯂꯛꯄ ꯃꯇꯝꯗ ꯑꯉꯥꯡꯗꯣ ꯃꯃꯤꯠ ꯇꯔꯥꯎ ꯇꯔꯥꯎ ꯄꯥꯡꯂꯒ ꯀꯞꯄꯗꯣ ꯆꯞ ꯂꯦꯞꯄꯒ ꯂꯩꯔꯝꯃꯤ꯫ ꯃꯁꯥꯗꯨ ꯌꯥꯝꯅ ꯀꯤꯕꯒꯤ ꯃꯑꯣꯡꯗ ꯇꯧꯔꯤ ꯑꯉꯥꯡꯗꯨ꯫ ꯑꯉꯥꯡ ꯑꯁꯤꯁꯨ ꯑꯀꯤꯕ ꯃꯁꯛ ꯈꯪꯂꯕꯔꯥ ꯀꯔꯤꯒꯨꯝꯕ ꯑꯃ ꯇꯧꯔꯤꯅꯤ꯫ "ꯑꯕꯨꯡꯉꯣ, ꯅꯪ ꯇꯨꯝꯃꯨꯀꯣ, ꯃꯈꯥ ꯇꯥꯅ ꯀꯞꯂꯛꯂꯒꯅꯨꯀꯣ" ꯍꯥꯏꯔꯤꯉꯩꯗ ꯌꯨꯝꯊꯛꯇꯨꯗꯒꯤ ꯏ ꯁꯤꯗꯣꯛꯂꯝꯕꯗꯣ ꯐꯜ ꯂꯥꯎꯅ ꯆꯣꯡꯊꯈ꯭ꯔꯦ ꯁꯨꯃꯥꯡꯗ꯫ ꯑꯗꯨꯒ ꯁꯨꯃꯥꯡ ꯑꯁꯤꯒꯤ ꯑꯀꯣꯏꯕꯗ ꯃꯈꯣꯡ ꯑꯗꯨꯅ ꯗꯝ ꯗꯝ ꯍꯥꯏꯗꯨꯅ ꯈꯣꯡꯅꯦꯠꯅꯔꯒ ꯀꯔꯤꯒꯨꯝꯕ ꯐꯟ ꯐꯟ ꯆꯣꯡꯕꯒꯤ ꯃꯑꯣꯡꯗ ꯑꯃꯨꯛ ꯇꯧꯔꯛꯏ꯫ ꯇꯥꯎꯊꯥꯡꯅꯨꯗꯨ ꯇꯁꯦꯡꯅ ꯉꯁꯤꯗꯤ ꯆꯥꯅꯃꯛꯀꯤ ꯀꯤꯔꯤ꯫ ꯈꯨꯂꯥꯛꯄꯤꯕꯨ ꯍꯧꯗꯣꯛꯀꯦ ꯍꯥꯏꯗꯨꯅ ꯈꯨꯂꯥꯛꯄꯤ ꯃꯁꯥꯗꯨ ꯅꯣꯝꯃꯤ꯫ ꯑꯗꯨꯕꯨ ꯑꯁꯤꯕꯒꯨꯝꯅ ꯀꯌꯥꯗ ꯅꯨꯡꯉꯥꯏꯅ ꯇꯨꯝꯂꯤꯕ, ꯃꯁꯥ ꯅꯣꯝꯂꯤꯕ ꯀꯥꯏꯗꯣ, ꯈꯨꯠ ꯆꯞꯄꯤꯅꯒ ꯆꯞꯂꯤꯕ ꯀꯥꯏꯗꯣ ꯇꯥꯎꯊꯥꯡꯅꯨꯅ ꯇꯥꯕꯤꯕ ꯈꯪꯕꯤꯕ ꯅꯠꯇꯦ꯫ ꯁꯨꯝ ꯇꯧꯅ ꯉꯔꯥꯡꯒꯤ ꯃꯇꯧꯒꯨꯝ ꯑꯗꯨꯃꯛ ꯐꯠꯇ꯭ꯔꯕ ꯊꯋꯥꯏ ꯃꯤꯔꯦꯜꯂꯥ ꯅꯠꯇ꯭ꯔꯒꯅ ꯀꯅꯥꯅꯣ ꯈꯪꯗꯕꯗꯣ ꯊꯣꯡꯒꯥꯜ ꯑꯗꯣꯝꯗꯒꯤ ꯈꯨꯂꯥꯛꯄꯤꯒꯤ ꯃꯌꯨꯝ ꯑꯁꯤꯗ ꯃꯨꯅ ꯌꯦꯡꯂꯝꯂꯦ ꯍꯥꯏꯔꯒ ꯑꯗꯨꯃꯛ ꯆꯠꯈ꯭ꯔꯦ꯫ ꯈꯨꯜ ꯑꯁꯤꯒꯤ ꯊꯪꯅꯕ ꯆꯤꯡꯁꯥꯟ ꯑꯄꯣꯝ ꯑꯗꯣꯝꯗ꯫ ꯃꯇꯝꯗꯤ ꯂꯦꯞꯄ ꯂꯩꯇꯅ ꯆꯠꯈꯤ꯫ ꯍꯧꯖꯤꯛꯇꯤ ꯅꯣꯡꯉꯥꯜꯂꯝꯗꯥꯏꯒꯤ ꯄꯨꯡꯖꯥ ꯑꯗꯨ ꯌꯧꯔꯛꯂꯤ꯫ ꯀꯥꯔꯣꯡ ꯑꯗꯨ ꯍꯧꯖꯤꯛ ꯐꯥꯎꯕ ꯃꯍꯥꯛ ꯇꯥꯏꯕꯪ ꯃꯤꯑꯣꯏꯕꯒꯤ ꯋꯥꯈꯜ ꯆꯦꯟꯅ ꯇꯥꯏꯕꯪ ꯃꯤꯑꯣꯏꯕꯗꯨ ꯑꯣꯜꯂꯒ ꯂꯩꯔꯔꯦ꯫ ꯑꯗꯨꯕꯨ ꯃꯍꯥꯛ ꯃꯁꯥꯁꯤ ꯃꯍꯥꯛꯀꯤ ꯂꯣꯏꯅꯕꯤ ꯁꯤꯝꯂꯥꯒꯤ ꯃꯅꯥꯛꯇ ꯆꯠꯇꯤ ꯆꯠꯅꯤꯡ, ꯑꯗꯨꯕꯨ ꯃꯁꯥꯁꯤ ꯃꯐꯝ ꯑꯁꯤꯗꯒꯤ ꯃꯈꯣꯡ ꯊꯥꯡꯗꯣꯛꯄ ꯉꯝꯗꯕꯒꯨꯝꯅ ꯉꯔꯥꯡ ꯅꯍꯥꯟꯁꯤꯗꯒꯤ ꯇꯧꯗꯨꯅ ꯂꯩꯔꯤꯕꯅꯤ꯫ ꯀꯔꯤꯅꯣ ꯍꯥꯏꯕꯁꯨ ꯍꯥꯏꯐꯝ ꯈꯪꯗꯦ꯫ ꯇꯝꯌꯥꯊꯦꯜ ꯈꯨꯜ ꯇꯝꯅ ꯍꯜꯂꯒꯦ ꯍꯥꯏꯗꯨꯅ ꯏꯕꯨꯙꯧ ꯀꯧꯔꯣꯒꯤ ꯆꯤꯡꯃꯥꯡꯁꯤꯗꯒꯤ ꯈꯣꯡ ꯊꯥꯡꯗꯣꯛꯂꯨꯔꯒ ꯃꯁꯥꯁꯤꯗ ꯊꯥꯡꯗꯣꯛꯄ ꯉꯝꯗꯗꯨꯅ ꯑꯃꯨꯛ ꯍꯟꯖꯤꯜꯂꯛꯄ ꯇꯧꯗꯨꯅꯇ ꯂꯩꯔꯤꯕꯅꯤ꯫ ꯑꯍꯤꯡ ꯑꯁꯤꯃꯁꯨ ꯃꯍꯥꯛ ꯍꯟꯖꯤꯟ ꯍꯟꯖꯤꯟ ꯀꯌꯥꯔꯛ ꯆꯤꯡꯃꯥꯡ ꯑꯁꯤꯗꯒꯤ ꯊꯣꯛꯈꯤꯅꯕ ꯍꯥꯏꯗꯨꯅ ꯍꯣꯠꯅꯕꯅꯤ, ꯑꯗꯨꯕꯨ ꯃꯍꯥꯛ ꯊꯣꯛꯄ ꯉꯝꯂꯝꯗꯦ꯫ ꯀꯔꯤꯅꯣ? ꯑꯩꯒꯤ ꯋꯥꯈꯜ ꯑꯁꯤꯗ ꯇꯝꯌꯥꯊꯦꯜ ꯈꯨꯜ ꯍꯜꯂꯒꯦ ꯍꯥꯏꯗꯨꯅ ꯈꯜꯂꯒ ꯆꯤꯡꯃꯥꯡꯁꯤꯗꯒꯤ ꯈꯣꯡ ꯊꯥꯡꯗꯣꯛꯄ ꯃꯇꯝꯗꯗꯤ ꯏꯁꯥꯁꯦ ꯈꯛ ꯈꯛ ꯄꯟꯕꯗꯧꯅ ꯈꯣꯡꯀꯥꯞ ꯑꯃꯅꯤ ꯊꯥꯡꯗꯣꯛꯂꯨꯕꯗꯒꯤ ꯑꯃꯨꯛ ꯃꯐꯝ ꯑꯁꯤꯗ ꯍꯟꯖꯤꯟꯅꯤꯡꯕ ꯑꯃ ꯄꯣꯛꯏ꯫ ꯑꯗꯨꯒ ꯀꯔꯤꯒꯨꯝꯕ ꯑꯩꯒꯤ ꯏꯆꯤꯟꯖꯥꯛ ꯏꯊꯥ ꯇꯝꯂꯨꯒꯦ, ꯑꯩꯒꯤ ꯆꯥꯅ ꯊꯛꯅꯕ ꯊꯤꯔꯨꯒꯦ ꯍꯥꯏꯗꯨꯅ ꯈꯜꯂꯒ ꯈꯣꯡꯀꯥꯞ ꯀꯥꯟꯊꯣꯛꯈꯤꯕ ꯃꯇꯝꯗꯗꯤ ꯏꯕꯨꯙꯧ ꯀꯧꯔꯣꯒꯤ ꯆꯤꯡꯁꯥꯟ ꯑꯄꯣꯝ ꯑꯁꯤꯗꯒꯤ ꯐꯅꯌꯥꯝ ꯁꯥꯡꯅ ꯀꯥꯟꯊꯣꯛꯄꯁꯨ ꯉꯝꯃꯤ꯫ ꯃꯁꯤ ꯏꯕꯨꯙꯧ ꯀꯧꯕ꯭ꯔꯨ ꯃꯍꯥꯛꯀꯤ ꯆꯥꯡꯌꯦꯡ ꯑꯃ ꯑꯣꯏꯔꯝꯕ ꯇꯥꯏ꯫ ꯀꯌꯥꯗ ꯄꯪꯂꯤꯕꯅꯣ ꯑꯩꯁꯤ? ꯍꯧꯖꯤꯛ ꯑꯩꯒꯤ ꯆꯥꯅꯅꯕ ꯆꯤꯟꯖꯥꯛ ꯊꯤꯒꯦ ꯍꯥꯏꯗꯨꯅ ꯈꯟꯅ ꯃꯐꯝ ꯑꯁꯤꯗꯒꯤ ꯐꯅꯌꯥꯝ ꯁꯥꯡꯅ ꯈꯣꯡꯀꯥꯞ ꯑꯁꯤ ꯀꯥꯟꯊꯣꯛꯂꯒꯦ꯫ ꯂꯥꯞꯊꯣꯛꯈ꯭ꯔꯦ ꯍꯥꯏꯔꯕ ꯀꯥꯟꯗ ꯑꯩꯒꯤ ꯇꯝꯌꯥꯊꯦꯜ ꯈꯨꯜꯗ ꯍꯜꯂꯒꯦ ꯍꯥꯏꯗꯨꯅ ꯑꯃꯨꯛ ꯈꯜꯂꯒ ꯌꯦꯡꯂꯒꯦ꯫ ꯍꯥꯏꯕꯒ ꯇꯧꯕꯒ ꯀꯥꯔꯣꯡ ꯑꯗꯣ ꯃꯍꯥꯛ ꯆꯥꯅꯕ ꯍꯩ ꯔꯥ ꯑꯣꯏꯔꯕꯁꯨ ꯑꯇꯣꯞꯄ ꯆꯤꯟꯖꯥꯛ ꯊꯤꯔꯨꯅꯕꯒꯤ ꯆꯞ ꯆꯥꯅ ꯈꯟꯗꯨꯅ ꯏꯕꯨꯙꯧ ꯀꯧꯕ꯭ꯔꯨꯒꯤ ꯆꯤꯡꯃꯥꯡꯁꯤꯗꯒꯤ ꯈꯣꯡ ꯊꯥꯡꯗꯣꯔꯛꯄ ꯃꯇꯝꯗꯗꯤ ꯃꯁꯥꯁꯤ ꯍꯟꯖꯅꯤꯡꯕ ꯑꯃ ꯄꯣꯛꯂꯝꯗꯦ꯫ ꯐꯅꯌꯥꯝ ꯁꯝꯅ ꯂꯥꯞꯊꯣꯔꯛꯂꯤ꯫ ꯑꯗꯨꯒ ꯑꯃꯨꯛ ꯇꯝꯌꯥꯊꯦꯜ ꯈꯨꯜ ꯃꯥꯏꯀꯩ ꯄꯥꯡꯒꯦ ꯍꯥꯏꯗꯅ ꯃꯍꯥꯛ ꯈꯨꯗꯛ ꯑꯁꯤꯗ ꯋꯥꯈꯜꯗ ꯈꯜꯂꯛꯄ ꯃꯤꯀꯨꯞꯇꯅꯤ꯫ ꯃꯍꯥꯛꯀꯤ ꯃꯃꯥꯡꯃꯛꯇꯗ ꯃꯁꯛ ꯃꯇꯧ ꯆꯞ ꯃꯥꯟꯅꯕ ꯃꯍꯥꯛꯀ ꯐꯜ ꯂꯥꯎꯅ ꯑꯃ ꯍꯦꯛ ꯆꯣꯡꯊꯣꯔꯛꯏ꯫ ꯑꯗꯨꯒ ꯀꯥꯔꯣꯡꯗ ꯌꯦꯡꯂꯒ ꯈꯨꯗꯣꯝꯕꯤꯒ ꯊꯤꯟꯗꯨꯅ ꯍꯥ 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 ꯍꯥꯏꯗꯨꯅ ꯅꯣꯛꯏ꯫ ꯇꯁꯦꯡꯅ ꯍꯥꯏꯔꯕꯗꯤ ꯀꯥꯔꯣꯡꯒꯤ ꯃꯁꯥꯁꯤ ꯍꯧꯖꯤꯛ ꯇꯥꯏꯕꯪ ꯋꯥꯈꯜ ꯇꯥꯅ ꯇꯥꯏꯕꯪ ꯋꯥꯈꯜ ꯅꯤꯡꯁꯤꯡꯂꯛꯂꯕꯁꯨ, ꯃꯁꯤ ꯏꯕꯨꯙꯧ ꯀꯧꯕ꯭ꯔꯨ ꯃꯍꯥꯛꯀꯤ ꯆꯥꯡꯌꯦꯡ ꯑꯃ ꯑꯣꯏꯅ ꯇꯧꯔꯔꯤꯕꯅꯤ꯫ ꯀꯩꯖꯤꯡ ꯂꯥꯏ ꯍꯧꯅ ꯃꯁꯥ ꯑꯁꯤꯗ ꯀꯩꯖꯤꯡ ꯂꯥꯏꯒꯤ ꯂꯥꯏꯅꯥ ꯑꯗꯨꯃꯗꯤ ꯑꯗꯨꯃꯛ ꯆꯦꯜꯂꯒ ꯂꯩꯔꯤꯕꯅꯤ ꯑꯍꯧ ꯅꯥꯏꯗꯅ꯫ ꯃꯗꯨꯃꯛꯅ ꯃꯃꯤꯠꯇ ꯃꯁꯦꯟ ꯃꯔꯥꯡ ꯑꯣꯏꯅ ꯃꯍꯥꯛꯀ ꯁꯛꯃꯥꯟꯅꯕ ꯑꯃ ꯆꯣꯡꯊꯣꯔꯛꯄ ꯑꯣꯏꯅ ꯎꯔꯤꯕꯅꯤ꯫ ꯂꯥꯏꯁꯨ ꯅꯠꯇꯦ, ꯃꯍꯥꯛꯀꯤ ꯋꯥꯈꯜꯗ ꯈꯛꯇ ꯎꯖꯕꯅꯤ꯫ ꯀꯥꯔꯣꯡꯅ, "ꯑꯩꯒꯤ ꯁꯛ ꯃꯥꯟꯅꯩꯅꯦ꯫ ꯅꯪꯗꯤ ꯀꯔꯤꯒꯤ ꯃꯐꯝ ꯑꯁꯤꯗ ꯑꯩꯒꯤ ꯁꯛ ꯃꯥꯟꯅꯅ ꯆꯣꯡꯊꯣꯔꯛꯂꯤꯕ? ꯃꯤꯔ ꯂꯥꯏꯔ ꯍꯥꯏꯌꯨ꯫" "ꯑꯩꯁꯦ ꯅꯪꯅꯤ, ꯅꯪꯁꯨ ꯑꯩꯅꯤ꯫ ꯀꯗꯥꯏꯗ ꯆꯠꯀꯦ ꯍꯥꯏꯔꯤꯕꯅꯣ? ꯆꯪꯉꯨ, ꯍꯟꯖꯤꯜꯂꯨ, ꯆꯪꯉꯨ" ꯍꯥꯏꯅ ꯅꯞꯀ ꯇꯧꯔꯛꯇꯅ ꯀꯥꯔꯣꯡ ꯑꯁꯤꯗ ꯇꯧꯔꯛꯏ꯫ ꯃꯗꯨꯗꯒꯤ ꯀꯥꯔꯣꯡꯁꯨ ꯐꯟ ꯆꯣꯡꯁꯤꯜꯂꯒ ꯃꯍꯥꯛꯀ ꯁꯛ ꯃꯥꯟꯅꯕꯗꯨꯒ ꯅꯝꯅꯔꯤꯕꯅꯤ, ꯐꯨꯅꯔꯤꯕꯅꯤ ꯍꯥꯏꯗꯨꯅ ꯇꯧꯏ꯫ ꯇꯁꯦꯡꯅꯃꯛꯇꯤ ꯃꯍꯥꯛ ꯃꯊꯟꯇꯅꯤ ꯅꯝꯅꯔꯤꯕꯗꯣ꯫ ꯊꯪꯅꯕ ꯃꯤꯀꯨꯞꯇ ꯅꯣꯡ ꯈꯪꯉꯥꯟ ꯉꯥꯜꯂꯛꯂꯤ꯫ ꯅꯣꯡ ꯉꯥꯜꯂꯛꯄ ꯃꯇꯝꯗꯗꯤ ꯃꯍꯥꯛ ꯃꯊꯟꯇ ꯊꯔꯣ ꯃꯔꯣ ꯑꯣꯜꯂꯒ ꯂꯩꯔꯝꯃꯤ꯫ ꯐꯨꯛ ꯂꯥꯎꯅ ꯍꯧꯒꯠꯂꯤ ꯀꯥꯔꯣꯡ꯫ "ꯑꯁ, ꯑꯩꯗꯤ ꯇꯔꯪ ꯃꯔꯪ ꯑꯃ ꯆꯠꯂꯨꯔꯕ ꯃꯥꯜꯂꯤꯗꯅ ꯏꯊꯟꯗ ꯂꯩꯔꯝꯂꯤꯕꯁꯤꯕꯨ꯫ ꯀꯥꯟꯅꯗꯦ, ꯑꯃꯨꯛ ꯍꯟꯅ ꯀꯧꯕ꯭ꯔꯨ ꯆꯤꯡꯃꯥꯡꯗ ꯍꯟꯖꯤꯜꯂꯔꯣꯏꯈꯤ꯫ ꯏꯈꯨꯜ ꯇꯝꯌꯥꯊꯦꯜ ꯈꯨꯜ ꯃꯥꯏꯀꯩ ꯄꯥꯡꯂꯒꯦ꯫" ꯁꯨꯝꯅ ꯀꯥꯔꯣꯡꯗꯣ ꯎꯅꯥ ꯑꯄꯥꯛꯄꯗꯨꯅ ꯇꯨꯡ ꯃꯥꯡ ꯈꯜꯂꯒ ꯃꯍꯥꯛ ꯃꯈ꯭ꯋꯥꯡꯗꯨꯗ ꯎꯔꯤꯅ ꯌꯦꯠꯁꯤꯜꯂꯒ ꯃꯐꯤ ꯁꯥꯅ ꯁꯦꯠꯂꯤ ꯍꯥꯏꯔꯒ ꯇꯝꯌꯥꯊꯦꯜ ꯈꯨꯜꯒꯤ ꯃꯥꯏꯀꯩ ꯇꯝꯈꯤꯔꯝꯃꯤ꯫ ꯍꯧꯖꯤꯛꯇꯗ ꯅꯥꯀꯜ ꯑꯃꯔꯣꯝꯗꯅ ꯀꯝꯗꯧꯔꯤ ꯁꯅꯥ ꯈꯨꯜꯗ ꯂꯥꯏꯉꯝꯒꯤ ꯃꯅꯥꯀꯣꯡ ꯑꯗꯨ ꯐꯥꯅꯕꯒꯤꯗꯃꯛꯇ ꯉꯁꯤꯁꯨ ꯑꯗꯨꯃꯛ ꯍꯛꯆꯥꯡ ꯁꯥꯖꯦꯜ ꯇꯧꯔꯤ꯫ ꯎꯆꯤꯜ ꯅꯥꯆꯤꯟꯅ ꯃꯈꯣꯏꯒꯤ ꯈꯨꯜ ꯑꯁꯤꯒꯤ ꯂꯥꯏꯅꯤꯡꯊꯧꯒꯤ ꯁꯪꯂꯦꯟ ꯁꯥꯔꯤꯕꯗꯨꯗꯤ ꯂꯣꯏꯁꯤꯜꯂꯕꯅꯤ꯫ ꯀꯔꯤꯒꯨꯝꯕ ꯃꯈꯣꯏꯒꯤ ꯃꯊꯃꯣꯏ ꯁꯦꯡꯅ ꯂꯥꯏꯅꯤꯡꯊꯧ ꯑꯗꯨꯕꯨ ꯃꯤꯡꯒꯧ ꯊꯥꯒꯧꯖꯗꯨꯅ ꯏꯔꯥꯠ ꯊꯧꯅꯤ ꯇꯧꯅꯕ ꯈꯛꯇꯃꯛ ꯉꯥꯏꯔꯕꯅꯤ꯫ ꯑꯌꯨꯛ ꯑꯉꯟꯕꯁꯤꯗ ꯂꯥꯏꯉꯝ ꯃꯁꯥ ꯃꯔꯨꯗꯨꯗꯤ ꯁꯦꯡꯗꯣꯛꯇ꯭ꯔꯤꯉꯩꯗ ꯍꯛꯆꯥꯡ ꯁꯥꯖꯦꯜ ꯇꯧꯔꯤꯕꯗꯨ ꯈꯨꯜꯒꯤ ꯃꯄꯥ ꯇꯣꯂꯦꯟ ꯍꯣꯏꯒꯤ ꯃꯔꯨꯜ ꯑꯣꯏꯕ ꯑꯍꯟ ꯈꯔ ꯂꯥꯛꯂꯦ ꯍꯥꯏꯔꯒ, "ꯈꯔ ꯉꯟꯅ ꯊꯧ ꯑꯁꯤ ꯄꯥꯡꯊꯣꯛꯁꯤ, ꯉꯁꯤꯗꯤ ꯅꯤꯡꯊꯧ ꯀꯥꯕ ꯅꯨꯃꯤꯠꯁꯨ ꯑꯣꯏꯔꯤ, ꯅꯨꯃꯤꯠ ꯌꯥꯝꯅ ꯐꯕ ꯅꯨꯃꯤꯠꯅꯤ" ꯍꯥꯏꯗꯨꯅ ꯂꯥꯏꯉꯝꯒꯤ ꯃꯐꯝꯗ ꯍꯥꯏꯔꯝꯃꯤ꯫ ꯂꯥꯏꯉꯝꯁꯨ, "ꯑꯣ, ꯍꯣꯏ, ꯍꯣꯏ, ꯉꯁꯤꯗꯣ ꯇꯧꯔꯁꯤ꯫ ꯑꯩꯁꯨ ꯉꯟꯇꯥꯅ ꯏꯔꯨ ꯁꯥꯗꯤꯡꯂꯨꯔꯒꯦ꯫ ꯑꯗꯣ ꯏꯅꯤꯡꯊꯧꯅ ꯂꯥꯛꯄ ꯃꯇꯝꯗꯅꯦ, ꯂꯩꯃꯔꯦꯟꯕꯤ ꯑꯄꯤꯁꯅꯥꯁꯨ ꯂꯣꯏꯅꯔꯛꯎ꯫ ꯍꯥ? ꯑꯣ, ꯍꯣ, ꯍꯣ, ꯍꯣꯏ, ꯃꯥꯁꯨ ꯂꯣꯏꯅꯔꯛꯀꯗꯣꯔꯤꯕꯅꯤ꯫ ꯏꯕꯥꯅꯤ ꯂꯥꯛꯀꯗꯣꯔꯤꯕꯅꯤ꯫ ꯑꯣ, ꯐꯔꯦ, ꯐꯔꯦ, ꯏꯅꯤꯡꯊꯧ" ꯍꯥꯏꯗꯨꯅ ꯃꯍꯩ ꯃꯍꯩ ꯑꯃꯨꯛ ꯈꯠꯅꯈ꯭ꯔꯦ꯫ ꯅꯤꯟꯐꯨ ꯅꯤꯟꯐꯨ ꯅꯣꯛꯅꯔꯤ꯫ "ꯑꯣ, ꯑꯣꯟꯊꯣꯛꯄꯅꯤꯗ ꯑꯩꯈꯣꯏ ꯈꯨꯜꯒꯤ ꯈꯨꯂꯥꯛꯄꯁꯦ꯫ ꯉꯥꯡꯅ ꯁꯛꯅꯕ ꯑꯣꯟꯊꯣꯛꯅ ꯋꯥꯕ ꯍꯥꯏꯕꯗꯣ ꯑꯣꯏꯔꯦ꯫ ꯀꯔꯝ ꯊꯣꯛꯀꯗꯧꯔꯤꯕꯅꯣ ꯁꯤꯕꯣ? ꯆꯍꯤꯁꯨ ꯅꯧꯔꯤ, ꯈꯣꯝ ꯂꯩꯈꯨꯜ ꯀꯥꯏꯗꯣ ꯇꯧꯗꯨꯅ ꯃꯅꯥꯀꯣꯡꯁꯤꯕꯨ ꯃꯆꯨꯝ ꯇꯥꯔꯕ ꯖꯥꯠꯂ ꯈꯪꯗꯦ" ꯍꯥꯏꯕꯅꯤ꯫ ꯑꯩꯈꯣꯏꯅ ꯅꯥ ꯄꯪꯂꯦ, ꯅꯥ ꯌꯦꯛꯈꯠꯂꯦ ꯍꯥꯏꯔꯕꯁꯨ ꯃꯍꯥꯛꯅ ꯑꯩꯈꯣꯏꯅ ꯑꯗꯨꯝ ꯑꯣꯏꯅ ꯁꯥꯎꯖꯜꯂꯤ꯫ ꯈꯪꯗ꯭ꯔꯦꯗ ꯇꯧꯔꯤꯕꯁꯤ꯫ ꯑꯌꯨꯛ ꯑꯁꯤꯗ ꯂꯥꯏꯉꯝ ꯃꯁꯥ ꯃꯔꯨ ꯁꯦꯡꯗꯣꯛꯂꯦ ꯍꯥꯏꯔꯒ ꯑꯕꯤꯁꯅꯥꯒ ꯂꯣꯏꯅꯗꯨꯅ ꯈꯨꯜꯒꯤ ꯂꯥꯏꯅꯤꯡꯊꯧꯒꯤ ꯁꯪꯂꯦꯟ ꯑꯗꯨꯗ ꯆꯠꯇꯨꯅ ꯈꯨꯜꯒꯤ ꯑꯍꯜ ꯂꯃꯟ, ꯃꯄꯥ ꯇꯣꯂꯦꯟꯒꯤ ꯃꯔꯣꯜꯁꯤꯡ ꯑꯃꯗꯤ ꯃꯈꯣꯏ ꯃꯊꯛ ꯊꯣꯡꯕꯁꯤꯡ ꯑꯗꯨꯒ ꯂꯣꯏꯅꯅ ꯈꯨꯜ ꯑꯁꯤꯒꯤ ꯂꯥꯏꯅꯤꯡꯊꯧ ꯑꯗꯨ ꯊꯋꯥꯏ ꯃꯤ ꯀꯧꯁꯤꯜꯂꯤꯕꯅꯤ ꯁꯥꯗꯅ ꯃꯊꯃꯣꯏ ꯁꯦꯡꯅ ꯃꯈꯣꯏꯅꯁꯨ ꯍꯣꯠꯅꯔꯝꯃꯤ꯫ ꯇꯧꯕꯇꯕꯨ ꯈꯨꯜ ꯑꯁꯤꯕꯨ ꯀꯣꯟꯕꯤꯒꯗꯕ ꯂꯥꯏꯅꯤꯡꯊꯧ ꯂꯥꯏꯔꯦꯝꯕꯗꯨꯅꯗꯤ ꯃꯍꯥꯛꯅ ꯉꯥꯏꯗꯨꯅ ꯂꯩꯔꯔꯕꯅꯤ ꯀꯧꯁꯤꯜꯂꯛꯄꯗꯨ꯫ ꯃꯈꯣꯏꯅ ꯍꯦꯛ ꯀꯧꯁꯤꯜꯂꯛꯄꯒ ꯀꯠꯂꯤꯕ ꯑꯊꯦꯟ ꯄꯣꯠ, ꯄꯣꯠꯂꯝ ꯆꯩꯔꯝꯁꯤꯡ ꯑꯗꯨ ꯈꯪꯍꯧꯗꯅ ꯍꯥꯞꯂꯤꯕ ꯄꯥꯇ꯭ꯔꯗꯨꯗꯒꯤ ꯂꯥꯗ ꯍꯥꯞꯂꯕꯁꯨ ꯃꯊꯛ ꯃꯈꯥ ꯊꯣꯛ ꯍꯦꯛ ꯑꯣꯟꯊꯣꯛꯈꯤ꯫ "ꯀꯔꯤꯅꯣ ꯇꯧꯔꯤꯕꯁꯤꯕꯨ, ꯀꯔꯤꯅꯣ ꯇꯧꯔꯤꯕꯁꯤꯕꯨ?" ꯍꯥꯏꯗꯨꯅ ꯍꯥꯏꯅꯔꯤ꯫ ꯃꯍꯩ ꯃꯍꯩ ꯑꯌꯥꯝꯕꯅꯗꯤ ꯃꯈꯣꯏꯅ ꯀꯠꯂꯤꯕ ꯄꯣꯠ ꯑꯁꯤ ꯂꯧꯗ꯭ꯔꯕꯒꯨꯝ ꯈꯜꯂꯤꯕꯅꯤ꯫ ꯑꯗꯨꯕꯨ ꯂꯥꯏꯅꯤꯡꯊꯧꯗꯨꯅꯗꯤ ꯃꯈꯣꯏꯒꯤ ꯈꯨꯜ ꯑꯁꯤꯕꯨ ꯀꯣꯟꯕꯤꯒꯗꯧꯔꯤꯕ ꯂꯥꯏ ꯑꯁꯤꯅ ꯁꯤ ꯂꯧꯁꯤꯟꯈ꯭ꯔꯕꯅꯤ꯫ ꯃꯍꯥꯛꯅ ꯄꯣꯠꯁꯤꯡ ꯑꯁꯦ ꯊꯣꯛ ꯊꯣꯛ ꯃꯊꯛ ꯃꯈꯥ ꯑꯗꯨꯝ ꯎꯞꯊꯣꯛꯂꯛꯂꯤꯕꯁꯤꯅ ꯄꯤꯔꯤꯕ ꯁꯈꯤꯅꯥ ꯑꯁꯤꯗꯤ ꯂꯥꯏꯉꯝꯅ ꯈꯨꯜ ꯑꯁꯤꯒꯤ ꯂꯝꯄꯥꯛ ꯃꯌꯥꯏ ꯑꯁꯤꯃꯛꯇꯗ ꯐꯥꯎꯔꯛꯈꯤꯕ ꯏꯐꯨꯠ ꯑꯗꯣ ꯐꯨꯟꯖꯤꯟꯈꯤꯕꯗꯣ, ꯃꯗꯨꯗ ꯃꯍꯥꯛ ꯃꯊꯃꯣꯏꯗꯣ ꯄꯦꯟꯗꯗꯅ ꯈꯪꯍꯜꯂꯛꯂꯤꯕꯅꯤ꯫ ꯂꯧꯗꯕ ꯁꯥꯔꯗꯨꯅ ꯂꯧꯗꯤ ꯂꯧꯈ꯭ꯔꯕꯅꯤ ꯑꯊꯦꯟ ꯄꯣꯠ ꯀꯠꯂꯛꯂꯤꯕꯁꯤꯡ ꯑꯗꯣ꯫ ꯃꯍꯩ ꯃꯍꯩ ꯑꯀꯤ ꯄꯥꯈꯠꯅꯔꯝꯃꯤ, ꯂꯥꯏꯉꯝ ꯑꯗꯨꯁꯨ ꯌꯥꯎꯅ꯫ ꯇꯁꯦꯡꯅ ꯃꯃꯥꯡꯒꯤ ꯃꯇꯝꯗ ꯍꯥꯏꯕ ꯂꯥꯏꯅꯤꯡꯊꯧꯗꯤ ꯆꯪꯉꯛꯇꯗꯅ ꯂꯥꯏ ꯐꯠꯇ꯭ꯔꯕ ꯑꯣꯏꯅ ꯆꯪꯉꯛꯂꯕ ꯖꯥꯠꯂ ꯇꯧꯔꯤꯕꯁꯤꯕꯣ? ꯏꯕꯨꯡꯉꯣ ꯂꯥꯏꯉꯝ, ꯑꯁꯤꯗꯤ ꯑꯩꯈꯣꯏꯅ ꯈꯪꯒꯗꯕ ꯅꯠꯇꯦ꯫ ꯅꯨꯡꯇꯤꯒꯤ ꯏꯔꯥꯠ ꯊꯧꯅꯤ ꯇꯧꯔꯕ ꯀꯥꯟꯗ ꯅꯣꯡꯃ ꯅꯠꯇ꯭ꯔ ꯅꯣꯡꯃꯗꯤ ꯂꯥꯏꯅꯤꯡꯊꯧ ꯑꯁꯦꯡꯕ ꯑꯣꯏꯔꯕꯁꯨ ꯑꯔꯥꯟꯕ ꯑꯣꯏꯔꯕꯁꯨ ꯑꯩꯈꯣꯏꯗ ꯁꯈꯤꯅꯥꯗꯤ ꯄꯤꯔꯛꯀꯅꯤ꯫ ꯉꯁꯤꯗꯒꯤ ꯂꯥꯏ ꯇꯥꯏꯅꯕ, ꯂꯥꯏ ꯁꯦꯟꯅꯕꯁꯤ ꯑꯩꯅ ꯑꯣꯏꯅ ꯄꯥꯏꯖꯔꯒꯦ꯫ ꯌꯥꯝꯅ ꯐꯔꯦ ꯃꯥꯃ, ꯃꯥꯃꯅ ꯑꯗꯨꯃꯛ ꯁꯦꯟꯅꯕꯤꯔꯣꯀꯣ꯫ ꯍꯣꯏ, ꯍꯣꯏ ꯏꯕꯨꯡꯉꯣ, ꯅꯪꯒꯤ ꯃꯥꯃ ꯂꯩꯔꯤꯕꯁꯤꯗꯤ ꯈꯨꯜ ꯑꯁꯤꯒꯤ ꯂꯥꯏ, ꯈꯨꯜ ꯑꯁꯤꯒꯤ ꯂꯥꯏꯅꯤꯡꯊꯧ ꯂꯥꯏꯔꯦꯝꯕꯤꯒꯤ ꯃꯍꯥꯛꯀꯤ ꯃꯁꯥꯏꯒꯣꯜ ꯂꯥꯏꯕꯨꯡ ꯑꯁꯤꯕꯨꯗꯤ ꯑꯩꯅ ꯑꯗꯨꯃꯛ ꯉꯁꯤꯗꯒꯤ ꯁꯦꯟꯅꯖꯔꯒ ꯂꯩꯔꯒꯗꯕꯅꯤ꯫ ꯅꯤꯄꯥ ꯑꯁꯤ ꯃꯄꯥ ꯇꯣꯂꯦꯟꯒ ꯆꯍꯤ ꯑꯃꯗꯗ ꯄꯣꯛꯈꯤꯕ ꯑꯗꯨꯒꯨꯝꯂꯕ ꯃꯤꯑꯣꯏ ꯑꯃꯅꯤ꯫ ꯅꯤꯄꯥ ꯑꯁꯤꯒꯤ ꯃꯃꯤꯡꯅ ꯂꯥꯃꯩꯇꯣꯟ ꯍꯥꯏꯗꯨꯅ ꯀꯧꯏ꯫ ꯃꯥꯃꯅ ꯑꯃꯨꯛꯇꯪꯗꯤ ꯑꯩꯈꯣꯏꯁꯤꯡ ꯑꯁꯤꯕꯨ ꯈꯪꯍꯟꯕꯤꯌꯨ꯫ ꯈꯨꯜ ꯑꯁꯤꯒꯤ ꯂꯥꯏꯅꯤꯡꯊꯧ ꯂꯥꯏꯔꯦꯝꯕꯤꯒꯤ ꯁꯪꯂꯦꯟ ꯑꯁꯤꯗꯒꯤ ꯑꯩꯈꯣꯏ ꯈꯨꯜ ꯑꯁꯤꯒꯤ ꯃꯇꯨꯡ ꯇꯥꯕ, ꯍꯥꯏꯕꯗꯤ ꯆꯥꯊꯣꯛ ꯂꯥꯡꯊꯣꯛ ꯐꯥꯎꯊꯣꯛ ꯊꯣꯛꯄꯗ ꯅꯠꯇꯅ ꯈꯨꯜ ꯑꯁꯤ ꯏꯪꯅ ꯃꯔꯥ ꯆꯤꯛꯅ ꯂꯩꯕ꯭ꯔꯥ, ꯅꯠꯇ꯭ꯔꯒꯅ ꯈꯨꯟꯇꯥꯛ ꯂꯥꯟꯁꯦꯕꯒꯤ ꯐꯤꯕꯝ ꯂꯥꯛꯀꯗꯧꯔꯤꯕ ꯍꯥꯏꯕꯗꯣ ꯈꯨꯜ ꯉꯥꯛꯂꯤꯕ ꯂꯥꯏ ꯑꯁꯤꯒꯤ ꯃꯈꯥ ꯌꯥꯝꯅ ꯄꯣꯜꯂꯤ꯫ ꯑꯗꯨꯅ ꯑꯩꯈꯣꯏ ꯆꯦꯛꯁꯤꯟꯁꯤꯀꯣ ꯃꯥꯃ꯫ ꯏꯅꯤꯡꯊꯧ, ꯀꯔꯤꯁꯨ ꯈꯟꯕꯤꯒꯅꯨ꯫ ꯅꯪꯒꯤ ꯃꯥꯃꯅ ꯂꯣꯏꯅꯃꯛ ꯁꯤꯜꯂꯒ ꯂꯣꯏꯔꯦꯗꯅ꯫ ꯂꯦꯡꯕꯤꯔꯁꯤꯗꯣ ꯏꯅꯤꯡꯊꯧ꯫ ꯃꯈꯥ ꯇꯥꯕꯗ ꯈꯨꯜꯒꯤ ꯂꯩꯔꯤꯕ ꯃꯤꯑꯣꯏꯁꯤꯡ ꯑꯁꯦ ꯃꯊꯪ ꯃꯊꯪ ꯂꯥꯛꯂꯒ ꯂꯥꯏꯅꯤꯡꯊꯧꯒꯤ ꯂꯥꯏꯕꯨꯡ ꯑꯁꯤꯗ ꯃꯈꯣꯏꯅ ꯃꯔꯥꯏ ꯈꯨꯔꯨꯝꯖꯔꯁꯅꯤ, ꯃꯁꯥꯒꯤ ꯑꯅꯤꯡ ꯑꯅꯤꯡꯕ ꯑꯄꯥꯝꯕꯗꯨꯁꯨ ꯅꯤꯖꯔꯁꯅꯤ꯫ ꯂꯥꯏꯉꯝꯁꯤ ꯉꯁꯤꯗꯤ ꯏꯊꯥ ꯊꯥꯖꯗꯅ ꯂꯥꯏꯕꯨꯡ ꯑꯁꯤꯗ ꯀꯥꯔꯛꯂꯒ ꯑꯊꯦꯟ ꯄꯣꯠꯀꯛ ꯀꯥꯔꯛꯄ ꯃꯇꯝ ꯑꯁꯤꯗ ꯃꯍꯥꯛꯀꯤ ꯃꯅꯥꯀꯣꯡ ꯌꯩꯍꯠꯈꯤꯕꯗꯣ ꯏꯍꯧ ꯍꯧꯗꯣꯛꯄꯒꯨꯝ ꯃꯤ ꯑꯃꯅ ꯃꯤ ꯑꯃꯅ ꯇꯞꯅ ꯉꯥꯡꯅꯔꯕꯁꯨ ꯂꯣꯏꯅꯃꯛ ꯇꯥꯔꯝꯃꯤ꯫ ꯑꯗꯨꯒ ꯂꯥꯏꯕꯨꯡ ꯑꯁꯤꯗꯒꯤ ꯍꯦꯛ ꯈꯣꯡ ꯊꯥꯡꯗꯣꯛꯈꯤꯕꯒ ꯃꯅꯥꯀꯣꯡꯗꯣ ꯑꯃꯨꯛ ꯈꯪꯍꯨꯟ ꯐꯨꯟꯅ ꯅꯨꯡꯁꯤꯠꯅ ꯁꯤꯜꯂꯛꯄ ꯃꯈꯣꯜ ꯐꯥꯎꯕ ꯇꯥꯔꯝꯗꯦ꯫ ꯗꯣꯡ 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 ꯍꯥꯏꯗꯨꯅ ꯆꯠꯈꯤ꯫ ꯑꯄꯤꯁꯤꯅꯥꯅ, "ꯉꯥꯏꯈꯣꯅꯦ ꯅꯤꯄꯥ ꯅꯪꯕꯣ!" ꯇꯥꯗꯈꯩ ꯂꯥꯏꯉꯝ ꯆꯠꯂꯤ꯫ ꯄ꯭ꯔꯞ ꯆꯦꯜꯂꯒ ꯑꯄꯤꯁꯤꯅꯥ ꯃꯍꯥꯛꯀꯤ ꯅꯤꯄꯥꯗꯨꯒ ꯑꯃꯨꯛ ꯄꯨꯟꯅ ꯆꯠꯃꯤꯟꯅꯩ꯫ "ꯃꯁꯤ ꯅꯤꯄꯥꯁꯤꯕꯨ ꯀꯃꯥꯏꯅ ꯇꯧꯗꯣꯔꯤꯕꯅꯣ? ꯉꯥꯏꯈꯣ ꯍꯥꯏꯕꯁꯨ ꯇꯥꯗꯦ꯫ ꯃꯍꯥꯛꯅ ꯄ꯭ꯔꯞ ꯄ꯭ꯔꯞ ꯍꯦꯛꯇ ꯆꯠꯈꯤ ꯍꯥꯏꯕꯅꯤ꯫" ꯂꯥꯏꯉꯝꯗꯤ ꯃꯍꯥꯛꯀꯤ ꯅꯨꯄꯤꯅ ꯉꯥꯡꯂꯤꯕ ꯁꯛꯂꯤꯕꯁꯤꯡ ꯑꯗꯣ ꯃꯍꯥꯛꯁꯤ ꯌꯥꯝꯅ ꯐꯖꯩ ꯀꯀꯥ ꯍꯥꯏꯗꯨꯅ ꯉꯥꯡꯂꯤꯕꯣꯏ ꯈꯟꯗꯅ, "ꯐꯖꯗ꯭ꯔꯗꯤ ꯀꯩꯅꯣ? ꯑꯩꯁꯤ ꯑꯉꯥꯡꯅꯤꯅꯦ꯫ ꯅꯪꯒ ꯑꯩꯒꯁꯨ ꯅꯪꯅ ꯈꯔ ꯍꯟꯇꯛ ꯂꯩꯈ꯭ꯔꯤꯕꯗꯨꯗꯤ꯫ ꯑꯩꯁꯦ ꯌꯪ ꯌꯪ ꯄꯥꯈꯪ ꯃꯆꯥ ꯑꯃꯒꯨꯝꯅꯤꯅꯦ꯫ ꯉꯥꯡꯊꯣꯔꯛꯂꯤꯕꯁꯤ ꯌꯦꯡꯉꯨꯅꯦ꯫ ꯑꯩꯅ ꯍꯥꯏꯕꯅ ꯑꯃ, ꯃꯥꯅ ꯈꯨꯝꯊꯣꯔꯛꯄꯅ ꯑꯃ꯫ ꯍꯣ, ꯍꯣ, ꯌꯥꯝ ꯐꯖꯔꯦ, ꯌꯥꯝ ꯐꯖꯔꯦ, ꯄꯥꯈꯪ ꯃꯆꯥ ꯑꯃꯗꯒꯤ ꯍꯦꯜꯂꯦ꯫ ꯑꯗꯨꯅꯤꯗꯅ ꯅꯨꯄꯤ꯫ ꯑꯗꯣ ꯑꯩꯅ ꯅꯣꯡ ꯐꯥꯗꯣꯛꯁꯨ ꯑꯩꯉꯣꯟꯗ ꯊꯥꯒꯠꯂꯨ ꯍꯥꯏꯕꯅꯤꯗ꯫ ꯊꯥꯒꯠꯇꯦ, ꯀꯔꯦꯝ ꯀꯊꯥꯏ ꯅꯣꯛꯈꯤ ꯑꯗꯨꯗ ꯅꯪ ꯅꯨꯡꯇꯤꯒꯤ ꯇꯧꯔꯒ ꯂꯩꯕꯗꯣ꯫ ꯑꯩꯁꯨ ꯋꯥꯈꯜ ꯑꯁꯤ ꯅꯨꯡꯉꯥꯏꯐꯝ ꯈꯪꯗꯦ ꯍꯥꯏꯕꯅꯤꯗ, ꯍꯅꯨ ꯍꯅꯥꯒꯤ ꯋꯥꯈꯜꯒꯨꯝꯅ ꯇꯧꯏꯕ ꯏꯁꯥꯁꯦ꯫" ꯁꯨꯝꯅ ꯃꯈꯣꯏꯁꯨ ꯅꯣꯛꯅ ꯅꯣꯛꯅꯗꯨꯅ ꯐꯥꯒꯤ ꯆꯨꯈꯥꯏ ꯇꯧꯅꯗꯨꯅ ꯑꯄꯤꯁꯅꯥ ꯑꯗꯨꯅ ꯋꯥ ꯀꯟꯅ ꯀꯟꯅ ꯉꯥꯡꯂꯒ ꯃꯄꯨꯔꯣꯏꯕ ꯇꯥꯅꯕꯅꯤ ꯍꯥꯏꯗꯨꯅ ꯃꯌꯨꯝ ꯃꯥꯏꯀꯩ ꯇꯝꯅ ꯂꯥꯛꯈꯤꯔꯝꯃꯤ꯫ ꯅꯥꯀꯜ ꯑꯁꯣꯝꯗꯅ ꯀꯝꯗꯧꯔꯤ? ꯅꯨꯡꯁꯥꯅꯒ ꯐꯨꯗꯣꯔꯛꯂꯕ ꯃꯇꯝ ꯑꯁꯤꯗ ꯍꯧꯒꯠꯂꯛꯂꯦꯗꯣ ꯃꯌꯣꯝꯕꯤꯗꯣ ꯍꯥꯟꯅ꯫ ꯍꯦꯛ ꯍꯧꯒꯠꯂꯛꯄꯒ ꯑꯐꯤꯡ ꯑꯐꯥꯏ ꯑꯣꯏꯅ ꯃꯈꯣꯏꯅ ꯂꯩꯔꯝꯂꯤꯕꯁꯤ ꯀꯗꯥꯏꯗꯅꯣ ꯍꯥꯏꯗꯨꯅ ꯌꯦꯡꯉꯤ꯫ ꯃꯍꯥꯛꯀꯤ ꯅꯥꯀꯜꯗ ꯁꯥꯐꯕꯁꯨ ꯇꯨꯝꯗꯨꯅ ꯂꯩꯔꯝꯕꯗꯨꯗ ꯏꯉꯛ ꯉꯛꯏ꯫ ꯃꯈꯣꯏ ꯉꯔꯥꯡ ꯃꯐꯝ ꯑꯁꯤꯗ ꯌꯧꯔꯛꯂꯒ ꯃꯤꯁꯤꯡꯅ ꯃꯈꯣꯏꯒꯤ ꯃꯅꯥꯛꯇꯒ ꯆꯪꯂꯛꯈꯤꯕꯗꯣ ꯇꯨꯝꯅꯤꯡꯃꯟꯈꯤꯕꯒꯤ ꯃꯌꯥꯏꯅ ꯇꯔꯪ ꯃꯔꯪ ꯑꯃ ꯏꯆꯠ ꯆꯠ ꯅꯤꯡꯁꯤꯡꯐꯝ ꯊꯣꯛꯇ꯭ꯔꯕꯅꯤ꯫ ꯃꯈꯣꯏ ꯍꯧꯒꯠꯂꯛꯄꯒꯤ ꯁꯃꯦꯜ ꯐꯪꯕꯗ ꯃꯈꯨꯠꯇ ꯇꯤꯃꯦꯟ ꯇꯥ ꯄꯥꯏꯕ ꯈꯨꯂꯥꯛꯄꯒꯤ ꯃꯅꯥ ꯏꯔꯣꯏꯁꯤꯡ ꯄꯔꯞ ꯄꯔꯞ ꯆꯪꯁꯤꯜꯂꯤ꯫ ꯑꯗꯨꯒ ꯃꯈꯣꯏ ꯑꯅꯤꯒꯤ ꯈꯨꯗꯥꯡ ꯇꯥꯞ ꯇꯥꯞ ꯄꯥꯏꯔꯦ ꯍꯥꯏꯔꯒ ꯃꯄꯥꯜ ꯑꯗꯣꯝꯗ ꯆꯤꯡꯊꯣꯔꯛꯂꯝꯃꯤ꯫ ꯃꯄꯥꯜ ꯑꯗꯣꯝꯗ ꯑꯉꯝ ꯑꯊꯧꯁꯤꯡ ꯑꯃꯗꯤ ꯅꯤꯄꯥ ꯅꯤꯄꯤ ꯀꯌꯥꯁꯨ ꯇꯤꯟꯗꯨꯅ ꯂꯩꯔꯝꯃꯤ꯫ ꯃꯈꯣꯏꯒꯤ ꯃꯃꯥꯡꯗ ꯃꯌꯣꯝꯕꯤ ꯑꯃꯗꯤ ꯁꯥꯐꯕꯁꯦ ꯂꯥꯛ ꯂꯥꯛꯇꯅ ꯏꯟꯁꯤꯜꯂꯤ꯫ "ꯀꯝꯅ ꯇꯧꯅꯤ ꯅꯣꯏꯕꯣ? ꯑꯉꯥꯡ ꯉꯥꯛꯇꯅꯤꯅꯦ ꯑꯅꯤꯁꯦ꯫ ꯌꯦꯡꯕꯗ ꯈꯪꯗꯕ꯭ꯔꯅꯦ ꯅꯣꯏꯕꯣ? ꯅꯆꯥ ꯅꯅꯥꯎ ꯉꯥꯛꯇꯅꯤ ꯈꯟꯒꯗꯕꯅꯤꯅꯦ꯫" ꯃꯩꯇꯩꯂꯣꯟꯗ ꯇꯁꯦꯡ ꯇꯁꯦꯡꯅ ꯉꯥꯡꯂꯛꯄꯗꯨꯗ ꯉꯛꯈ꯭ꯔꯦ ꯁꯥꯐꯕ ꯑꯃꯗꯤ ꯃꯌꯣꯝꯕꯤꯗꯨ꯫ ꯃꯌꯥ ꯀꯥꯔꯒ ꯌꯦꯡꯂꯒ ꯂꯩ꯫ ꯃꯈꯣꯏ ꯈꯨꯜꯒꯤ ꯈꯨꯂꯥꯛꯄꯁꯤꯅ ꯂꯣꯜꯂꯤ ꯐꯥꯎꯅꯕ ꯐꯥꯎꯅꯗꯕ꯭ꯔꯥ ꯑꯗꯨꯃꯗꯤ ꯈꯪꯗ꯭ꯔꯦ꯫ "ꯅꯈꯣꯏ ꯀꯔꯤ ꯀꯔꯤ ꯂꯝꯗꯒꯤ ꯂꯥꯛꯄꯅꯣ? ꯑꯗꯨꯒ ꯑꯩꯈꯣꯏꯒꯤ ꯈꯨꯜ ꯑꯁꯤꯗ ꯅꯈꯣꯏꯅ ꯊꯨꯡꯂꯔꯤꯕꯁꯤꯅ ꯀꯔꯤ ꯃꯔꯝꯒꯤꯗꯃꯛꯇꯅꯣ? ꯅꯈꯣꯏꯒꯤ ꯈꯨꯅꯦꯁꯥ ꯑꯣꯏꯔꯤꯕ ꯆꯥꯎꯔꯕ ꯎꯃꯥꯏꯕꯤ ꯃꯈꯜ ꯑꯃ ꯃꯈꯣꯏ ꯇꯔꯨꯛ ꯑꯗꯨꯃꯁꯨ ꯑꯩꯈꯣꯏꯅ ꯍꯧꯖꯤꯛ ꯐꯥꯖꯤꯟꯗꯨꯅ ꯂꯩꯔꯔꯕꯅꯤ꯫ ꯃꯈꯣꯏꯅꯁꯨ ꯅꯈꯣꯏꯕꯨ ꯊꯥꯗꯣꯔꯛꯄ ꯉꯥꯏꯔꯤꯕꯅꯤ꯫ ꯍꯥꯏꯌꯨ ꯅꯊꯃꯣꯏ ꯁꯦꯡꯅ, ꯅꯈꯣꯏ ꯀꯔꯤ ꯂꯝꯗꯒꯤꯅꯣ?" ꯈꯨꯂꯥꯛꯄꯁꯤꯅꯗꯤ ꯉꯥꯡꯂꯤꯕ ꯂꯣꯟ ꯑꯁꯤ ꯈꯪꯂꯝꯂꯔꯣꯏ ꯍꯥꯏꯗꯨꯅ ꯏꯪꯒꯤꯠ ꯏꯔꯥꯡꯒ ꯇꯧꯗꯅ ꯉꯥꯡꯂꯤꯕꯅꯤ꯫ ꯁꯥꯐꯕꯅ, "ꯏꯅꯤꯡꯊꯧ, ꯑꯃꯨꯛꯇꯗꯤ ꯉꯥꯛꯄꯤꯌꯨ꯫ ꯑꯩꯈꯣꯏꯁꯨ ꯃꯩꯇꯩꯂꯣꯟ ꯈꯪꯉꯤ, ꯃꯩꯇꯩ ꯃꯆꯥ ꯉꯥꯛꯇꯅꯤ꯫" "ꯀꯔꯤ? ꯃꯩꯇꯩꯅꯤꯅꯦ, ꯃꯩꯇꯩꯅꯤꯅꯦ" ꯍꯥꯏꯗꯅ ꯃꯈꯣꯏ ꯃꯁꯦꯜ ꯃꯔꯨꯝ ꯃꯔꯥꯡ ꯃꯔꯨꯝ ꯃꯔꯥꯡꯒ ꯁꯣꯟꯅꯗꯅ ꯑꯉꯛꯄ ꯑꯃ ꯄꯣꯛꯅꯔꯤ꯫ ꯃꯌꯣꯝꯕꯤꯁꯨ ꯋꯥ ꯉꯥꯡꯂꯛꯂꯤ꯫ "ꯃꯍꯥꯛꯅ ꯃꯩꯇꯩꯅꯤ, ꯑꯗꯨꯒ ꯑꯩꯅ꯫" "ꯍꯣ, ꯌꯥꯔꯦꯅꯦ, ꯅꯪꯅ ꯑꯇꯣꯞꯄ ꯑꯣꯏꯔꯕꯁꯨ ꯃꯩꯇꯩꯂꯣꯟꯕꯨ ꯊꯣꯛꯂꯕꯗꯤ꯫ ꯅꯈꯣꯏꯅ ꯃꯐꯝ ꯑꯁꯤꯗ ꯂꯥꯛꯈꯤꯕ, ꯀꯔꯝ ꯇꯧꯅ ꯌꯧꯔꯛꯈꯤꯕ ꯍꯥꯏꯕꯗꯨ ꯇꯝꯃꯨ꯫ ꯎꯆꯦꯛ ꯇꯔꯨꯛ ꯑꯁꯤꯅ ꯅꯈꯣꯏꯅ ꯀꯔꯝꯅ ꯂꯣꯏꯅꯈꯤꯕ ꯇꯝꯊꯤꯔꯕ ꯃꯈꯜꯒꯤ ꯎꯆꯦꯛꯅꯤꯅꯦ ꯃꯁꯤ꯫ ꯇꯥꯏꯕꯪ ꯃꯤꯑꯣꯏꯕ ꯐꯥꯎꯕ ꯐꯣꯡꯅ ꯂꯩꯕꯗ ꯆꯦꯜꯂꯒ ꯃꯆꯤꯟꯖꯥꯛ ꯑꯣꯏꯕ ꯉꯝꯂꯤꯕ ꯎꯆꯦꯛ ꯑꯁꯤꯒ ꯅꯈꯣꯏꯅ ꯀꯔꯝꯅ ꯈꯪꯅꯔꯝꯂꯤꯕꯅꯣ?" ꯃꯈꯣꯏꯅ ꯉꯔꯥꯡ ꯂꯥꯛꯈꯤꯕꯒꯤ ꯃꯔꯝ, ꯊꯦꯡꯅꯔꯛꯈꯤꯕ ꯑꯃꯗꯤ ꯎꯆꯦꯛꯁꯤꯡ ꯑꯁꯤꯒ ꯃꯈꯣꯏꯒ ꯀꯔꯝꯕ ꯐꯤꯕꯝ ꯃꯔꯤ ꯂꯩꯅꯕꯒꯦ ꯍꯥꯏꯕꯗꯨꯒꯤ ꯋꯥꯔꯤ ꯄꯨꯝꯅꯃꯛ ꯈꯨꯜ ꯑꯁꯤꯒꯤ ꯈꯨꯂꯥꯛꯄꯗꯨꯗ ꯂꯤꯔꯝꯃꯤ꯫ ꯃꯗꯨ ꯇꯥꯔꯨꯕꯗ ꯈꯨꯂꯥꯛꯄꯗꯨ ꯍꯥ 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 ꯍꯥꯏꯗꯨꯅ ꯅꯣꯛꯅ, "ꯀꯌꯥꯗ ꯂꯥꯏꯕꯛ ꯐꯔꯕ ꯉꯁꯤꯒꯤ ꯅꯨꯃꯤꯠꯁꯤ꯫ ꯆꯍꯤ 5ꯃꯨꯛꯀꯤ ꯆꯥꯡꯗ ꯃꯤꯊꯨꯡꯂꯦꯟ ꯑꯃꯠꯇꯁꯨ ꯂꯥꯛꯇ꯭ꯔꯕ ꯉꯁꯤꯗꯤ ꯃꯤꯊꯨꯡꯂꯦꯟ ꯑꯣꯏꯅ ꯏꯐꯨꯔꯨꯞ ꯏꯔꯩꯆꯥ ꯑꯅꯤꯈꯛ ꯌꯧꯁꯤꯜꯂꯛꯄꯁꯤꯃꯨꯛ ꯍꯔꯥꯎꯕꯒꯤ ꯄꯟꯈꯩ ꯂꯩꯈꯤꯗ꯭ꯔꯦ ꯑꯩꯗꯤ꯫ ꯅꯈꯣꯏꯅ ꯊꯨꯡꯂꯨꯔꯤꯕ ꯂꯝꯂꯦꯟ ꯂꯝꯗꯝ ꯑꯁꯤꯁꯨ ꯅꯈꯣꯏꯅ ꯃꯃꯥꯡꯒꯤ ꯃꯇꯝꯗ ꯈꯪꯗ꯭ꯔꯦ ꯍꯥꯏ꯫ ꯇꯁꯦꯡꯅ ꯍꯥꯏꯕ ꯇꯥꯔꯒꯗꯤ ꯑꯩꯈꯣꯏꯅ ꯂꯩꯔꯤꯕ ꯈꯨꯜ ꯑꯁꯤ ꯀꯅꯥꯒꯨꯝꯕ ꯑꯃꯅ ꯊꯤꯒꯦ ꯌꯥꯎꯅ ꯊꯤꯔꯛꯂꯕꯁꯨ ꯄꯥꯛ ꯍꯦꯛ ꯐꯪꯂꯣꯏ꯫ ꯇꯔꯪ ꯃꯔꯪ ꯑꯃꯗ ꯏꯔꯣꯠ ꯂꯣꯠꯄꯒꯨꯝꯅ ꯇꯧꯒꯅꯤ꯫ ꯃꯤꯇ꯭ꯔꯪꯒꯤ ꯃꯍꯩ ꯄꯨꯔꯕ ꯈꯨꯜꯅꯤ ꯑꯩꯈꯣꯏꯅ ꯂꯩꯔꯤꯕ ꯈꯨꯜꯁꯤ꯫ ꯑꯗꯨꯒ ꯑꯩꯈꯣꯏꯒꯤ ꯑꯁꯤꯕꯨ ꯊꯤꯕꯅꯤ ꯍꯥꯏꯗꯅ ꯊꯤꯔꯛꯇꯕꯤ ꯑꯁꯨꯝ ꯂꯥꯛꯈꯤꯕꯗ ꯊꯦꯡꯅꯈꯤꯕꯕꯨꯗꯤ ꯀꯣꯡꯒꯥꯏꯅꯤ꯫ ꯑꯩꯈꯣꯏꯒꯤ ꯈꯨꯡꯒꯪ ꯑꯁꯤꯒꯤ ꯃꯃꯤꯡꯗꯤ ꯃꯤꯇ꯭ꯔꯪ ꯈꯨꯜ ꯍꯥꯏꯗꯨꯅꯁꯨ ꯀꯧꯏ꯫ ꯅꯈꯣꯏꯅ ꯇꯁꯦꯡꯅ ꯈꯪꯗꯕꯁꯤꯒꯤꯗꯃꯛꯇꯗꯤ ꯑꯩꯈꯣꯏꯁꯨ ꯑꯉꯛꯄ ꯑꯃꯗꯤ ꯄꯣꯛꯏ꯫" ꯁꯥꯐꯕꯒ ꯃꯌꯣꯝꯕꯤꯒꯗꯨ ꯌꯦꯡꯅꯩ꯫ ꯐꯥꯒꯤꯁꯨ ꯑꯃꯨꯛ ꯃꯥꯜꯂꯤ, ꯃꯤꯇ꯭ꯔꯪ ꯈꯨꯜ ꯀꯧꯏ ꯀꯀꯥꯏꯗꯅ ꯍꯥꯏꯔꯛꯄꯗꯨꯗ꯫ ꯁꯥꯐꯕꯅ, "ꯏꯅꯤꯡꯊꯧ, ꯏꯅꯤꯡꯊꯧꯅ ꯍꯥꯏꯕꯤ ꯇꯥꯛꯄꯤꯔꯤꯕꯁꯤꯡ ꯑꯁꯤꯕꯨ ꯊꯥꯖꯁꯤ ꯀꯗꯥꯏ, ꯊꯥꯖꯔꯣꯏꯁꯤ ꯀꯗꯥꯏ? ꯑꯩꯈꯣꯏꯗꯤ ꯈꯪꯖꯕ ꯅꯠꯇꯦ꯫ ꯑꯩꯈꯣꯏꯒꯤ ꯃꯔꯨꯞ ꯏꯁꯥꯒꯨꯜ ꯇꯔꯨꯛ ꯑꯁꯤꯅ ꯄꯨꯔꯛꯄ ꯃꯥꯏꯀꯩꯗ ꯑꯗꯨꯃꯛ ꯂꯥꯛꯈꯤꯕꯅꯤ꯫ ꯑꯗꯨꯒ ꯃꯐꯝ ꯑꯁꯤꯗ ꯊꯨꯡꯂꯨꯔꯤꯕꯁꯤ ꯃꯉꯥꯏꯔꯦ꯫" "ꯑꯩ ꯇꯥꯏꯕꯪ ꯇꯝꯕ ꯑꯣꯏꯕ ꯅꯤꯄꯥ ꯃꯆꯥ, ꯉꯥꯡꯂꯤꯕꯁꯤ ꯀꯔꯤꯒꯤ ꯊꯥꯖꯗ꯭ꯔꯤꯕꯅꯣ? ꯃꯤꯇ꯭ꯔꯪ ꯈꯨꯜꯅꯤ ꯅꯈꯣꯏꯅ ꯂꯩꯔꯤꯕ ꯈꯨꯜ ꯑꯁꯤ꯫ ꯃꯐꯝ ꯑꯁꯤꯗꯗꯤ ꯅꯈꯣꯏꯒꯤ ꯌꯦꯛꯅꯕ ꯑꯣꯏꯔꯕꯁꯨ ꯅꯈꯣꯏꯕꯨ ꯇꯥꯟꯅꯔꯛꯂꯤ ꯍꯥꯏꯔꯤꯕ ꯇꯝꯊꯤꯔꯕ ꯈꯣꯌꯨꯝ ꯍꯥꯏꯔꯤꯕꯗꯨ ꯆꯪꯂꯛꯄ ꯉꯝꯂꯣꯏ꯫ ꯃꯈꯣꯏꯅꯗꯤ ꯌꯥꯏꯇꯝꯕꯅꯤ ꯍꯥꯏꯕꯗꯨꯃꯗꯤ ꯈꯨꯜꯒꯤ ꯃꯤꯑꯣꯏꯁꯤꯡ ꯑꯁꯤꯗ ꯍꯥꯏꯔꯤ꯫ ꯍꯤꯡꯆꯥꯕ, ꯁꯍꯤꯡꯆꯥꯕ ꯑꯃꯅ ꯇꯥꯟꯅꯔꯛꯂꯤ꯫ ꯈꯣꯌꯨꯝ ꯂꯥꯏꯒꯤ ꯃꯇꯤꯛ ꯃꯌꯥꯏ ꯆꯦꯟꯕ ꯑꯃꯅ ꯍꯥꯏꯕꯗꯒꯤ ꯃꯈꯣꯏꯅꯁꯨ ꯍꯤꯡꯁꯥ ꯍꯤꯇꯝꯕꯒꯤ ꯃꯑꯣꯡꯗ ꯂꯧꯔꯤꯕꯅꯤ꯫ ꯐꯔꯦ, ꯅꯈꯣꯏꯅꯅꯦ ꯂꯩꯒꯦ ꯍꯥꯏꯕ ꯃꯇꯝ ꯑꯗꯨ ꯐꯥꯎꯕ ꯑꯩꯒꯤ ꯈꯨꯜ ꯑꯁꯤꯗ ꯂꯩꯔꯣ꯫ ꯅꯤꯄꯥ ꯃꯆꯥ, ꯅꯨꯄꯤ ꯃꯆꯥ, ꯅꯈꯣꯏ ꯑꯅꯤꯃꯛ ꯅꯁꯛ ꯅꯇꯧꯁꯨ ꯆꯪꯈꯣꯡꯅ ꯐꯖꯩ꯫ ꯑꯗꯨꯒ ꯑꯩꯅ ꯍꯥꯏꯒꯗꯕꯗꯤ, ꯀꯔꯤꯒꯨꯝꯕ ꯑꯩꯈꯣꯏꯒꯤ ꯃꯤꯇ꯭ꯔꯪ ꯈꯨꯜ ꯑꯁꯤꯗꯒꯤ ꯅꯈꯣꯏꯅ ꯂꯧꯅꯝ ꯂꯥꯡ ꯊꯥꯛꯇꯨꯅ ꯃꯇꯤꯛ ꯃꯌꯥꯏ ꯂꯩꯔꯕ, ꯃꯄꯥꯡꯒꯜ ꯀꯜꯂꯕ ꯈꯨꯠꯁꯨ ꯈꯨꯠꯂꯥꯏꯁꯤꯡ ꯂꯩꯔꯤꯕꯁꯤꯡ ꯑꯁꯤꯕꯨ ꯍꯨꯗꯨꯅ ꯄꯨꯔꯒ ꯆꯠꯈꯤꯕ ꯇꯥꯔꯕꯗꯤ, ꯅꯈꯣꯏ ꯑꯐꯕ ꯑꯣꯏꯔꯣꯏ꯫ ꯃꯤꯔꯝꯂꯦꯟ ꯑꯁꯤꯗ ꯅꯈꯣꯏꯅ ꯂꯣꯠꯀꯗꯕ ꯂꯣꯠꯐꯝ ꯂꯩꯔꯣꯏ꯫ ꯃꯌꯣꯝꯕꯤ ꯑꯁꯤꯅꯁꯨ ꯑꯃꯥꯏꯕ ꯇꯣꯂꯦꯟꯒꯤ ꯃꯆꯥꯅꯤ ꯍꯥꯏꯕꯗꯨ ꯍꯥꯏꯗꯣꯛꯇꯦ꯫ ꯇꯣꯉꯥꯟꯕ ꯈꯨꯜ ꯑꯃꯗꯒꯤꯅꯤ, ꯈꯨꯗꯩ ꯈꯨꯜꯗꯨꯗꯒꯤꯅꯤ ꯍꯥꯏꯗꯨꯅ ꯏꯪꯒꯤꯠ ꯇꯧꯅꯔꯒ ꯁꯥꯐꯕꯒ ꯃꯈꯣꯏ ꯑꯅꯤꯅ ꯍꯥꯏꯕꯗꯒꯤ ꯈꯪꯗ꯭ꯔꯤꯕꯅꯤ꯫ ꯃꯌꯣꯝꯕꯤꯒꯤ ꯋꯥꯈꯜꯗ ꯁꯨꯝꯅ ꯈꯜꯂꯤ, "ꯎꯇꯦꯛ ꯋꯥꯇꯦꯛ, ꯇꯤꯃꯦꯟ ꯇꯥ ꯑꯄꯠꯄ ꯈꯔ ꯄꯥꯏꯔꯤꯕꯁꯤꯗꯒꯤ ꯑꯇꯣꯞꯄ ꯈꯨꯠꯂꯥꯏꯁꯨ ꯂꯩꯖꯗꯕ ꯃꯣꯏꯅ ꯑꯁ, ꯈꯨꯠꯂꯥꯏ ꯃꯇꯤꯛ ꯃꯌꯥꯏ ꯀꯜꯂꯕ ꯍꯨꯒꯦ ꯀꯀꯥꯏꯗꯅꯒ ꯍꯥꯏꯕꯒꯁꯨ ꯁꯥꯔꯤ꯫ ꯀꯔꯤꯕꯨ ꯍꯨꯒꯗꯣꯔꯤꯕꯅꯣ? ꯏꯐꯣꯡ ꯐꯣꯡꯅ ꯍꯨꯔꯣ ꯍꯥꯏꯗꯨꯅ ꯊꯝꯂꯕꯁꯨ ꯍꯨꯅꯤꯡꯉꯥꯏꯁꯨ ꯀꯔꯤꯁꯨ ꯂꯩꯇꯕ ꯃꯈꯣꯏꯒꯤꯁꯤꯗ ꯀꯌꯥꯗ ꯆꯥꯎꯊꯣꯛꯅ ꯉꯥꯡꯂꯤꯕꯅꯣ ꯌꯦꯡꯉꯨꯅꯦ꯫" ꯃꯌꯣꯝꯕꯤꯅ ꯃꯕꯨꯛꯅꯤꯡꯗ ꯈꯜꯂꯤꯕꯗꯨ ꯑꯉꯛꯄ ꯐꯪꯅ ꯃꯈꯣꯏ ꯈꯨꯜ ꯑꯁꯤꯒꯤ ꯈꯨꯂꯥꯛꯄꯅ ꯂꯣꯏꯅꯃꯛ ꯈꯪꯂꯤ꯫ ꯈꯨꯂꯥꯛꯄꯗꯨ ꯅꯣꯛꯊꯣꯔꯛꯏ꯫ "ꯅꯨꯄꯤ ꯃꯆꯥ, ꯅꯪꯅ ꯈꯪꯈꯤꯔꯣꯏꯅꯤ꯫ ꯍꯧꯖꯤꯛ ꯑꯩꯒꯤ ꯏꯅꯥꯏꯔꯣꯏꯁꯤꯡꯅ ꯎꯇꯨꯞ ꯋꯥꯇꯨꯞ ꯑꯗꯨꯒ ꯇꯤꯃꯦꯟꯇꯥ ꯑꯄꯠꯄ ꯄꯥꯏꯔꯤꯕꯁꯤꯡ ꯑꯁꯤ ꯃꯈꯣꯏꯒꯤ ꯑꯁꯦꯡꯕ ꯈꯨꯠꯂꯥꯏ ꯅꯠꯇꯦ꯫ ꯃꯁꯤꯗꯤ ꯂꯝꯂꯛꯀꯤ ꯁꯥ ꯀꯩꯅ ꯆꯪꯁꯤꯜꯂꯛꯂꯕꯁꯨ ꯃꯗꯨꯕꯨ ꯊꯣꯝꯗꯅ ꯇꯥꯟꯗꯅ ꯍꯥꯠꯅꯕꯒꯤꯗꯃꯛꯇꯅꯤ꯫ ꯑꯗꯨꯕꯨ ꯇꯝꯊꯤꯔꯕ ꯌꯦꯛꯅꯕꯁꯤꯡꯕꯨ ꯍꯥꯠꯅꯕ ꯑꯃꯗꯤ ꯑꯩꯈꯣꯏ ꯇꯝꯊꯤꯔꯕ ꯌꯦꯛꯅꯕꯁꯤꯡ ꯑꯃꯗꯤ ꯈꯣꯌꯨꯝ ꯂꯥꯏ ꯐꯠꯇꯕꯁꯤꯡꯕꯨ ꯂꯣꯏꯁꯤꯟꯅꯕ ꯍꯥꯠꯅꯕ ꯃꯇꯤꯛ ꯆꯥꯕ ꯈꯨꯠꯂꯥꯏ ꯑꯩꯒꯤ ꯈꯨꯠꯂꯥꯏꯁꯪꯗ ꯑꯃꯗꯤ ꯈꯨꯜ ꯑꯁꯤꯒꯤ ꯃꯤꯄꯨꯝ ꯃꯤꯌꯥꯝ ꯈꯨꯗꯤꯡꯃꯛ ꯌꯨꯝꯊꯣꯡ ꯈꯨꯗꯤꯡꯃꯛꯇ ꯂꯣꯏꯅꯃꯛ ꯂꯩꯅꯕꯅꯤ꯫" ꯏꯉꯛ ꯉꯛꯏ ꯃꯌꯣꯝꯕꯤꯗꯣ꯫ ꯃꯍꯥꯛꯅ ꯃꯕꯨꯛꯅꯤꯡꯗ ꯈꯟꯈ꯭ꯔꯤꯕꯗꯣ ꯏꯍꯣ ꯍꯣꯅ ꯂꯣꯏꯅꯃꯛ ꯎꯔꯛꯅ ꯃꯈꯣꯏ ꯈꯨꯜ ꯑꯁꯤꯒꯤ ꯈꯨꯂꯥꯛꯄꯁꯤꯅ ꯍꯥꯏꯔꯛꯄꯁꯤꯗ ꯃꯌꯣꯝꯕꯤ ꯇꯨꯃꯤꯟꯅ ꯁꯨꯞꯊꯔꯒ ꯂꯩꯈ꯭ꯔꯦ꯫ ꯁꯥꯐꯕꯗꯨꯗꯤ ꯃꯕꯨꯛꯅꯤꯡꯗ ꯀꯔꯤꯁꯨ ꯋꯥ ꯑꯔꯣꯠ ꯑꯊꯨꯝ ꯂꯩꯇꯅ ꯑꯁꯨꯝꯅ ꯍꯥꯏꯔꯤ, "ꯏꯅꯤꯡꯊꯧ, ꯇꯁꯦꯡꯅ ꯍꯥꯏꯔꯕꯗꯤ ꯑꯩꯈꯣꯏꯁꯤ ꯌꯥꯏꯇꯝꯕ ꯇꯝꯊꯤꯔꯕ ꯈꯣꯌꯨꯝ ꯂꯥꯏꯗꯨꯅ ꯇꯥꯟꯅꯔꯛꯄꯗꯒꯤ ꯁꯃꯥ ꯎꯆꯦꯛ ꯇꯔꯨꯛ ꯑꯁꯤꯅ ꯀꯟꯕꯤꯗꯨꯅ ꯄꯨꯕꯤꯔꯛꯈꯤꯕꯅꯤ꯫" ꯐꯨꯛ ꯂꯥꯎꯅ ꯍꯧꯒꯠꯂꯤ ꯈꯨꯂꯥꯛꯄꯗꯣ꯫ "ꯀꯔꯤ? ꯌꯥꯏꯇꯝꯕ ꯍꯥꯏꯕ?" ꯑꯇꯣꯞꯄ ꯂꯥꯟꯃꯤꯁꯤꯡ ꯑꯃꯗꯤ ꯃꯅꯥꯏꯔꯣꯏꯁꯤꯡ ꯑꯗꯨꯁꯨ ꯃꯤꯠꯀ ꯃꯤꯠꯀ ꯃꯤꯠ ꯆꯥꯟꯅꯔꯒ ꯌꯦꯡꯅꯩ꯫ ꯈꯨꯂꯥꯛꯄꯗꯨꯅ, "ꯌꯥꯏꯇꯝꯕꯅ ꯇꯥꯟꯅꯔꯛꯏ ꯍꯥꯏꯕ? ꯏꯃꯥꯅ ꯄꯣꯛꯄꯗꯒꯤ ꯉꯁꯤꯅ ꯑꯍꯥꯟꯕꯅꯤ꯫ ꯅꯈꯣꯏ ꯌꯥꯏꯇꯝꯕꯅ ꯈꯨꯗꯨꯝ ꯁꯤꯡꯈ꯭ꯔꯕ ꯃꯤꯑꯣꯏ ꯉꯥꯛꯇ ꯑꯣꯏꯔꯕ꯭ꯔꯥ?" ꯃꯅꯥꯏꯔꯣꯏꯕꯁꯤꯡ ꯑꯗꯨꯅ, "ꯑꯗꯨꯗꯤ ꯈꯨꯂꯥꯛꯄ, ꯍꯧꯖꯤꯛ ꯃꯈꯣꯏ ꯑꯅꯤꯃꯛꯁꯤ ꯈꯨꯗꯛꯇ ꯈꯨꯜ ꯑꯁꯤꯒꯤ ꯋꯥꯡꯃ ꯁꯣꯝꯗ ꯇꯥꯟꯊꯣꯛꯈ꯭ꯔꯁꯤ꯫ ꯑꯃꯨꯛ ꯍꯟꯅ ꯈꯨꯜ ꯑꯁꯤꯗ ꯆꯪꯕ ꯌꯥꯗꯅꯕ ꯑꯩꯈꯣꯏꯒꯤ ꯃꯤꯇ꯭ꯔꯪꯒꯤ ꯂꯥꯡ ꯊꯥꯛꯂꯁꯤ꯫" ꯈꯨꯂꯥꯛꯄꯗꯨꯅ, "ꯉꯥꯏꯈꯣ, ꯍꯥꯊꯨ ꯍꯥꯊꯨ ꯈꯤꯒꯅꯨ꯫ ꯃꯈꯣꯏ ꯑꯅꯤ ꯑꯩꯈꯣꯏꯒꯤ ꯏꯅꯥꯛꯇꯒꯤ ꯍꯦꯛ ꯆꯠꯈꯤꯕꯗ ꯃꯈꯣꯏ ꯑꯅꯤꯕꯨ ꯀꯟꯕꯤꯅꯕ ꯂꯩꯔꯣꯏ, ꯑꯁꯤꯕꯒꯤ ꯈ꯭ꯌꯥꯠꯇ ꯑꯗꯨꯃꯛ ꯇꯥꯈ꯭ꯔꯒꯅꯤ꯫ ꯑꯗꯨꯅ ꯃꯈꯣꯏ ꯑꯅꯤ ꯑꯩꯈꯣꯏꯒꯤ ꯈꯨꯜ ꯑꯁꯤꯗ ꯊꯝꯒꯗꯕꯅꯤ꯫ ꯇꯧꯕꯇꯕꯨ ꯍꯥꯏꯔꯤꯕ ꯇꯝꯊꯤꯔꯕ ꯁꯒꯣꯜ ꯊꯧ ꯃꯀꯣꯛ ꯌꯥꯎꯗꯕ ꯈꯣꯌꯨꯝ ꯂꯥꯏꯗꯨꯗꯤ ꯑꯩꯈꯣꯏꯅ ꯈ꯭ꯋꯥꯏꯗꯒꯤ ꯀꯤꯕ ꯈꯣꯌꯨꯝ ꯂꯥꯏ꯫ ꯃꯔꯨ ꯑꯣꯏꯅ ꯃꯍꯥꯛꯄꯨ ꯆꯪꯕ ꯉꯝꯗꯅꯕꯒꯤꯗꯃꯛꯇ ꯑꯩꯈꯣꯏꯅ ꯃꯤꯇ꯭ꯔꯪꯒꯤ ꯃꯍꯩ ꯀꯌꯥꯅ ꯆꯥꯏꯊꯣꯛꯇꯨꯅ ꯈꯨꯜ ꯑꯁꯤꯒꯤ ꯑꯀꯣꯏꯕꯗ ꯊꯝꯅ ꯀꯅꯥꯒꯨꯝꯕ ꯑꯃꯅ ꯑꯩꯈꯣꯏꯒꯤ ꯈꯨꯜ ꯑꯁꯤꯕꯨ ꯊꯤꯒꯦ ꯌꯥꯎꯅ ꯊꯤꯔꯛꯂꯕꯁꯨ ꯐꯪꯗꯅꯕꯒꯤ ꯃꯑꯣꯡꯗ ꯂꯣꯠꯂꯒ ꯂꯩꯔꯤꯕꯅꯤ꯫ ꯐꯔꯦ, ꯃꯁꯤꯅ ꯃꯁꯤ ꯑꯣꯏꯈ꯭ꯔꯦ ꯍꯥꯏꯔꯒ ꯅꯈꯣꯏ ꯑꯅꯤꯃꯛ ꯅꯊ꯭ꯋꯥꯏ ꯍꯤꯡꯍꯧꯔꯤꯕꯁꯤ ꯃꯁꯤ ꯈ꯭ꯋꯥꯏꯗꯒꯤ ꯂꯥꯏꯕꯛ ꯐꯔꯕ ꯑꯃꯅꯤ꯫ ꯀꯩꯗꯧꯅꯨꯡꯗ ꯄꯥꯈꯠꯀꯅꯨ꯫ ꯑꯗꯨꯕꯨ ꯇꯧꯕꯇꯕꯨ ꯑꯩꯅ ꯃꯃꯥꯡꯒꯤ ꯃꯇꯝꯗ ꯍꯥꯏꯈ꯭ꯔꯤꯕ ꯄꯣꯠꯂꯝ ꯆꯩꯔꯝꯁꯤꯡ ꯍꯨꯗꯨꯅ ꯅꯈꯣꯏꯅ ꯄꯨꯔꯝꯕ ꯇꯥꯔꯕ, ꯑꯩꯅ ꯀꯩꯗꯧꯅꯨꯡꯗ ꯃꯤꯀꯨꯞ ꯑꯃꯠꯇ ꯑꯣꯏꯔꯕꯁꯨ ꯅꯈꯣꯏꯕꯨ ꯉꯥꯛꯄꯤ ꯁꯦꯟꯕꯤꯗꯨꯅ ꯑꯩꯒꯤ ꯏꯅꯥꯛꯇ ꯊꯝꯂꯣꯏ꯫ ꯋꯥꯍꯩ ꯀꯌꯥꯁꯤ ꯍꯥꯏꯔꯝꯂꯒ ꯈꯨꯂꯥꯛꯄꯗꯨ ꯐꯨꯛ ꯍꯧꯒꯠꯂꯒ ꯏꯃꯨꯡ ꯑꯗꯣꯝꯗ ꯆꯪꯈ꯭ꯔꯦ꯫ ꯑꯇꯩ ꯂꯥꯟꯃꯤꯁꯤꯡ ꯑꯗꯨ ꯉꯁꯥꯏ ꯃꯈꯩ ꯅꯣꯛꯈꯤꯗꯅ ꯂꯥꯛꯂꯤꯕ ꯁꯥꯐꯕ ꯑꯃꯗꯤ ꯃꯌꯣꯝꯕꯤꯗ ꯀꯔꯦꯝ ꯀꯊꯥꯏꯅꯔꯝꯕꯁꯤꯡ ꯑꯗꯨꯁꯨ ꯃꯈꯣꯏꯁꯦ ꯌꯥꯏꯇꯝꯕ ꯇꯝꯊꯤꯔꯕ ꯂꯥꯏ ꯑꯗꯨꯅ ꯃꯉꯛ ꯀꯛꯂꯒ ꯍꯥꯠꯅꯕꯒꯤꯗꯃꯛꯇ ꯇꯥꯟꯅꯔꯛꯄꯅꯤ ꯍꯥꯏꯕꯗꯨ ꯇꯥꯔꯨꯕ ꯃꯤꯀꯨꯞꯇ ꯃꯈꯣꯏꯁꯨ ꯋꯥ ꯐꯣꯡ ꯏꯉꯥꯡ ꯉꯥꯡꯅꯗꯦ꯫ ꯅꯤꯄꯥ ꯑꯃꯗꯤ ꯅꯨꯄꯤ ꯃꯈꯣꯏ ꯑꯅꯤꯁꯤꯗ ꯃꯨꯟꯅ ꯃꯨꯟꯅ ꯌꯦꯡꯗꯨꯅ ꯂꯩꯅꯔꯝꯃꯤ꯫ ꯃꯇꯝꯗꯤ ꯂꯦꯞꯄ ꯂꯩꯇꯅ ꯑꯗꯨꯃꯛ ꯍꯧꯖꯤꯟꯈꯤ꯫ ꯅꯨꯃꯤꯠꯁꯤꯒꯤ ꯅꯨꯡꯊꯤꯜ ꯄꯣꯛꯀꯤ ꯃꯇꯝ ꯌꯧꯁꯤꯜꯂꯛꯂꯕ ꯀꯥꯟꯗ ꯅꯥꯀꯜ ꯑꯃꯔꯣꯝꯗꯅ ꯀꯝꯗꯧꯔꯤ ꯁꯅꯥꯈꯣꯜꯗꯅꯤ꯫ ꯑꯃꯥꯏꯕ ꯇꯣꯂꯦꯟꯒꯤ ꯃꯆꯥ ꯂꯥꯏꯉꯝ ꯑꯗꯣ ꯃꯍꯥꯛ ꯃꯅꯥꯀꯣꯡ ꯑꯁꯤꯒ ꯐꯨꯟꯁꯤꯜꯂꯛꯄꯅꯤ, ꯅꯤꯡꯁꯥꯅꯒ ꯁꯥꯕꯅꯤ, ꯑꯣꯟꯊꯣꯛꯅ ꯍꯨꯃꯥꯡ ꯄ꯭ꯔꯤ ꯄ꯭ꯔꯤ ꯀꯥꯕ ꯍꯥꯏꯕꯗꯨ ꯑꯣꯏꯔꯝꯃꯤ꯫ ꯃꯐꯤ ꯐꯨꯔꯤꯠ ꯂꯤꯠꯇꯤ ꯃꯥꯡꯒꯣꯜ ꯑꯗꯨꯗꯅꯤ ꯃꯍꯥꯛꯅ ꯐꯝꯂꯒ ꯂꯩꯔꯤꯕꯗꯨ꯫ ꯏꯃꯨꯡ ꯑꯗꯣꯝꯗꯒꯤ ꯑꯄꯤ ꯁꯦꯅꯥꯗꯨ ꯊꯣꯔꯛꯂꯤ꯫ ꯃꯄꯨꯔꯣꯏꯕꯒꯤ ꯁꯥ ꯍꯛꯆꯥꯡꯗꯨ ꯌꯦꯡꯂꯨꯕ ꯃꯇꯝꯗ ꯈꯣꯏꯗꯧ ꯑꯗꯨ ꯌꯥꯎꯗꯕꯒꯨꯝ ꯏꯐꯨꯟ ꯐꯨꯟꯖꯟ ꯂꯩꯇꯦꯝ ꯆꯞ ꯃꯥꯟꯅꯕꯒꯨꯝ ꯂꯩꯔꯤꯕꯗꯨꯗ ꯑꯄꯤꯁꯅꯥ ꯆꯦꯟꯁꯤꯜꯂꯛꯂꯒ ꯃꯄꯨꯔꯣꯏꯕꯗ ꯈꯣꯏꯗꯧ ꯃꯄꯥꯗꯨ ꯄꯥꯏꯔꯒ ꯌꯦꯡꯉꯤ꯫ "ꯍꯩꯃꯥ, ꯀꯗꯥꯏ ꯆꯠꯈ꯭ꯔꯕ ꯏꯄꯨꯔꯣꯏꯕꯒꯤ ꯈꯣꯏꯗꯧꯗꯤ? ꯏꯄꯥ, ꯏꯄꯥ!" ꯃꯃꯩ ꯊꯪꯗ ꯇꯞꯅ ꯃꯃꯤꯠ ꯁꯤꯡꯂꯛꯂꯤ꯫ ꯉꯁꯥꯏ ꯃꯈꯩ ꯎꯏꯕꯣꯏ ꯀꯔꯤꯕꯣꯏ ꯇꯧꯗꯨꯅ ꯃꯥꯡꯒꯣꯜ ꯑꯁꯤꯗ ꯑꯁꯥꯕ ꯈꯥꯡꯂꯒ ꯂꯩꯔꯝꯕꯗꯨ꯫ "ꯀꯩꯗꯧꯔꯦ ꯅꯨꯄꯤ? ꯀꯅꯥ ꯂꯥꯛꯂꯕꯒꯦ?" "ꯏꯄꯥ, ꯅꯪꯒꯤ ꯈꯣꯏꯗꯧꯁꯤꯗꯤ ꯀꯩꯗꯧꯔꯤꯕ?" ꯂꯥꯏꯉꯝ ꯎꯈ꯭ꯔꯒꯅꯤ ꯍꯥꯏꯕꯒꯤ ꯃꯇꯥꯒꯨꯝꯅ ꯃꯥꯒꯤ ꯈꯨꯗꯩꯗꯨ ꯐꯠ ꯂꯥꯎꯅ ꯆꯤꯡꯈꯠꯂꯒ ꯈꯣꯏꯗꯧ ꯃꯊꯛꯇ ꯁꯤꯠꯈꯠꯂꯛꯏ꯫ "ꯀꯔꯤꯅꯣ ꯅꯨꯄꯤ ꯅꯪꯅ ꯍꯥꯏꯔꯤꯕꯗꯨꯕꯣ? ꯑꯩꯒꯤ ꯈꯣꯏꯗꯧꯁꯤ ꯀꯩꯗꯧꯔꯕꯒꯦ?" "ꯏꯄꯥ, ꯅꯪ ꯑꯁꯦꯡꯕ ꯍꯥꯏꯌꯨ꯫ ꯅꯪ ꯅꯁꯥꯁꯤꯗ ꯀꯔꯤꯒꯨꯝꯕ ꯑꯃꯈꯛ ꯂꯩꯔꯤ꯫ ꯇꯥꯏꯕꯪ ꯃꯤꯑꯣꯏꯕ ꯑꯩꯈꯣꯏꯒꯤ ꯈꯣꯏꯗꯧ ꯑꯁꯤ ꯃꯥꯡꯈꯤꯕ ꯐꯨꯟꯖꯤꯟꯈꯤꯕ ꯊꯣꯛꯄꯁꯤꯃꯨꯛ ꯐꯠꯇꯕ ꯂꯩꯇꯦ ꯍꯥꯏꯅꯔꯤꯕꯅꯤ꯫ ꯅꯪꯒꯤ ꯄꯨꯟꯁꯤꯕꯨ ꯀꯔꯤꯒꯨꯝꯕ ꯑꯃꯅ ꯇꯦꯝꯁꯤꯡꯉꯛꯈꯤꯒꯗꯧꯔꯤ꯫ ꯑꯁꯦꯡꯕꯗꯨ ꯍꯥꯏꯌꯨ ꯅꯤꯄꯥ, ꯅꯪ ꯀꯔꯤ ꯀꯅꯥꯒꯤ ꯃꯐꯝꯗ ꯂꯥꯜꯂꯨꯕ, ꯀꯔꯤ ꯊꯕꯛ ꯇꯧꯈ꯭ꯔꯕꯒꯦ?" ꯅꯣꯛꯊꯣꯔꯛꯏ ꯂꯥꯏꯉꯝ ꯑꯗꯨ꯫ "ꯅꯤꯄꯤ, ꯌꯥꯝꯅ ꯂꯨꯁꯟꯅ ꯈꯜꯂꯨꯅꯨꯁꯤ꯫ ꯑꯩꯒꯤ ꯏꯁꯥꯗ ꯏꯇꯤꯛ ꯏꯍꯩ ꯀꯌꯥ ꯍꯥꯞꯇꯨꯅ ꯂꯩꯔꯔꯕꯁꯤꯗ ꯑꯩꯒꯤ ꯁꯑꯣꯡ ꯁꯔꯥꯟ ꯍꯣꯡꯂꯛꯄꯅꯤ꯫ ꯅꯪꯉꯣꯟꯗ ꯍꯥꯏꯒꯦ, ꯑꯩ ꯅꯍꯥꯟ ꯃꯈꯩ ꯍꯥꯏꯗꯕꯅꯤ꯫ ꯑꯩꯁꯦ ꯍꯧꯖꯤꯛ ꯃꯂꯪ ꯄꯥꯜꯗ ꯇꯥꯎꯅ ꯄꯥꯏꯕ ꯉꯝꯕꯒꯤ ꯃꯇꯤꯛ ꯃꯌꯥꯏꯗꯣ ꯈꯨꯗꯨꯝ ꯆꯟꯕ ꯉꯝꯂꯕꯅꯤꯅꯦ ꯑꯩꯁꯦ ꯅꯤꯄꯤ꯫ ꯌꯦꯡꯒꯦꯔꯥ? ꯃꯂꯪ ꯄꯥꯟꯗ ꯑꯩ ꯇꯥꯎꯔꯒ ꯄꯥꯏꯌꯨꯔꯥ?" "ꯅꯤꯄꯥ, ꯃꯗꯨꯒꯤ ꯊꯣꯛ ꯊꯥꯛꯇꯣ ꯉꯥꯡꯕꯤꯒꯅꯨ꯫ ꯀꯥꯟꯅꯗꯕꯗ꯫ ꯑꯗꯨꯒꯤ ꯁꯔꯨꯛꯄꯨꯗꯤ ꯅꯪ ꯀꯔꯤ ꯇꯧꯔꯨꯕꯒꯦ ꯍꯥꯏꯕꯗꯨ ꯍꯥꯏꯌꯨ꯫ ꯅꯪꯒꯤ ꯈꯣꯏꯗꯧ ꯃꯦꯟꯁꯤꯜꯂꯤꯕ ꯑꯃꯗꯤ ꯅꯪꯒꯤ ꯅꯅꯥꯏ ꯌꯩꯈꯠꯂꯤꯕꯗꯣ꯫" ꯂꯥꯏꯉꯝ ꯃꯍꯥꯛꯀꯤ ꯅꯨꯄꯤꯅ ꯉꯥꯡꯂꯤꯕꯗꯨꯗ ꯃꯈꯣꯏꯗꯧ ꯊꯤꯅ ꯁꯥꯎꯅꯤꯡꯂꯝꯃꯤ꯫ ꯅꯨꯡꯁꯥꯅꯒ ꯁꯥꯕꯅꯤ ꯃꯍꯥꯛꯀꯤ ꯅꯨꯄꯤꯅꯒ ꯉꯥꯡꯂꯤꯕꯗꯣ꯫ ꯀꯟꯅ ꯃꯄꯨꯔꯣꯏꯕꯁꯤ ꯇꯥꯅꯕꯅꯤ ꯍꯥꯏꯗꯅ ꯉꯥꯡꯂꯤꯕꯗꯨꯅ ꯃꯉꯣꯟꯗꯗꯤ ꯑꯌꯥꯛꯄ ꯈꯣꯟꯖꯦꯜ ꯑꯃ ꯑꯣꯏꯅ ꯐꯪꯂꯗꯨꯅ ꯃꯁꯥꯁꯤ ꯍꯦꯟꯅ ꯈꯣꯏꯗꯧ ꯁꯧꯒꯠꯍꯟꯕ ꯍꯥꯏꯕꯗꯨ ꯑꯣꯏ꯫ ꯐꯨꯛ ꯂꯥꯎꯅ ꯍꯧꯒꯠꯂꯤ꯫ ꯑꯗꯨꯒ ꯊꯣꯡꯒꯥꯜ ꯑꯁꯣꯝꯗ ꯊꯣꯛꯈ꯭ꯔꯦ꯫ "ꯅꯤꯄꯥ, ꯅꯤꯄꯥ" ꯍꯥꯏꯗꯨꯅ ꯇꯥꯟꯅꯩ ꯑꯄꯤꯁꯅꯥꯗꯨꯅ꯫ ꯑꯄꯤꯁꯅꯥꯅ ꯈꯪꯂꯤ ꯃꯥꯒꯤ ꯅꯨꯄꯥ ꯑꯁꯤ ꯀꯔꯤꯒꯨꯝꯕ ꯆꯤꯅꯦꯠ ꯂꯥꯏꯌꯦꯠꯄ ꯑꯃꯗꯤ ꯌꯥꯎꯔꯤ ꯍꯥꯏꯕꯁꯤ꯫ ꯃꯔꯝꯗꯤ ꯃꯍꯥꯛꯀꯤ ꯃꯄꯥ ꯀꯥꯔꯣꯡꯁꯨ ꯃꯇꯝ ꯑꯃꯗ ꯈꯣꯌꯨꯝ ꯂꯥꯏꯒꯤ ꯂꯥꯏꯊꯧ ꯇꯧꯔꯝꯕ ꯑꯃꯥꯏꯁꯤ ꯂꯣꯟꯆꯠꯄ ꯑꯃ ꯑꯣꯏꯕꯅꯤꯅ꯫ ꯄꯤꯛꯂꯤꯉꯩ ꯃꯇꯝꯗ ꯃꯃꯥꯒ ꯃꯄꯥꯒ ꯋꯥꯔꯤ ꯁꯥꯟꯅꯕ ꯃꯇꯝꯗ ꯃꯍꯥꯛꯅꯁꯨ ꯇꯥꯍꯧꯕꯁꯤꯡ ꯑꯗꯨꯅ ꯉꯁꯤꯗꯤ ꯃꯍꯥꯛ ꯃꯄꯨꯔꯣꯏꯕꯅ ꯃꯁꯥꯗ ꯇꯧꯔꯤꯕꯁꯤ ꯇꯤꯅꯦꯠ ꯂꯥꯏꯌꯦꯠꯄ ꯌꯥꯎꯕꯒꯤꯅꯤ, ꯀꯔꯤꯒꯨꯝꯕ ꯂꯥꯏꯈꯨꯜꯒꯨꯝꯕ ꯃꯦꯜꯂꯨꯕ ꯅꯠꯇ꯭ꯔꯒꯅ ꯐꯤꯕꯝ ꯑꯃ ꯇꯧꯔꯨꯕꯗꯒꯤꯅꯤ ꯍꯥꯏꯕꯗꯨ ꯃꯍꯥꯛꯅ ꯈꯟꯗꯨꯅ ꯂꯩꯍꯧꯏ꯫ ꯃꯄꯨꯔꯣꯏꯕꯗꯤ ꯀꯧꯕ ꯉꯥꯡꯕ ꯇꯥꯗꯒꯩ ꯅꯥꯇ꯭ꯔꯪ ꯏꯆꯨ ꯆꯨ ꯃꯈꯩ ꯊꯣꯡꯒꯥꯜ ꯑꯗꯣꯝꯗ ꯊꯣꯛꯈ꯭ꯔꯦ꯫ ꯅꯨꯡꯊꯤꯜꯒꯤ ꯅꯨꯃꯤꯠ ꯆꯞ ꯌꯨꯡꯕ ꯃꯇꯝꯗꯨꯗꯒꯤ ꯅꯨꯡꯁꯥꯒ ꯈꯔ ꯍꯥꯏꯊꯔꯛꯄ ꯃꯇꯝ ꯑꯁꯤꯗ ꯅꯥꯀꯜ ꯑꯃꯔꯣꯝꯗꯅ ꯑꯃꯨꯛ ꯀꯝꯗꯧꯔꯤꯕ? ꯀꯥꯔꯣꯡ ꯑꯗꯣ ꯃꯍꯥꯛ ꯐꯅ ꯌꯥꯝ ꯁꯥꯡꯅ ꯂꯥꯛꯂꯤ꯫ ꯑꯗꯨꯕꯨ ꯃꯍꯥꯛꯅ ꯍꯧꯖꯤꯛ ꯂꯥꯛꯂꯤꯕꯁꯤꯗꯤ ꯇꯥꯃꯤꯌꯥꯊꯦꯜ ꯈꯨꯜ ꯌꯧꯒꯗꯕꯗꯤ ꯀꯣꯡꯒꯥꯏ ꯋꯥꯠꯂꯤꯕꯅꯤ꯫ ꯅꯨꯃꯤꯠ 4ꯅꯤ 5ꯅꯤꯃꯨꯛꯀꯤ ꯈꯣꯡꯆꯠ ꯑꯣꯏꯒꯗꯧꯔꯤꯕꯅꯤ꯫ ꯑꯃꯨꯛ ꯑꯃꯨꯛꯁꯨ ꯃꯍꯥꯛꯀꯤ ꯋꯥꯈꯜ ꯑꯁꯤ ꯇꯔꯪ ꯃꯔꯪ ꯏꯆꯠ ꯆꯠꯄꯒꯨꯝ ꯇꯧꯏ꯫ ꯃꯍꯥꯛꯀꯤ ꯆꯥꯎꯔꯕ ꯀꯩꯔꯦꯜ ꯀꯩꯖꯥꯎꯒꯤ ꯋꯥꯈꯜꯂꯣꯟ ꯑꯗꯨ ꯂꯥꯛꯀꯦ ꯂꯥꯛꯀꯦ ꯍꯥꯏꯗꯨꯅ ꯇꯧꯏ꯫ ꯃꯇꯝꯁꯤꯗ ꯈꯪꯍꯧꯗꯅ ꯃꯍꯥꯛꯀꯤ ꯑꯀꯣꯏꯕꯗ ꯂꯝꯍꯨꯏ ꯀꯌꯥꯅ ꯃꯉꯣꯟꯗ ꯑꯣꯟꯁꯤꯟ ꯑꯣꯟꯁꯤꯟ ꯂꯥꯛꯂꯛꯇꯅ ꯈꯣꯡꯂꯛꯂꯝꯃꯤ꯫ ꯀꯥꯔꯣꯡꯗꯨꯗꯤ ꯎ ꯑꯃꯒꯤ ꯎꯈꯥ ꯑꯃꯗ ꯐꯝꯅ ꯃꯍꯥꯛ ꯃꯀꯣꯛ ꯑꯗꯨ ꯄꯥꯏꯅ ꯃꯍꯥꯛꯅ ꯇꯧꯔꯤꯕꯁꯤꯕꯨ, ꯆꯠꯂꯤꯕꯁꯤꯕꯨ ꯀꯗꯥꯏꯗꯅꯣ ꯍꯥꯏꯗꯨꯅ ꯋꯥꯈꯜ ꯑꯃꯨꯛ ꯃꯪꯕꯗꯨꯗ ꯑꯗꯨ ꯄꯥꯏꯅ ꯂꯩꯔꯤꯕꯅꯤ꯫ ꯃꯣꯏꯁꯤꯡꯅ ꯃꯉꯣꯟꯗ ꯑꯣꯟꯁꯤꯜ ꯑꯣꯟꯁꯤꯟꯅ ꯈꯣꯡꯂꯛꯄꯗꯨꯗꯒꯤ ꯀꯥꯔꯣꯡ ꯈꯪꯍꯧꯗꯅ ꯍꯧꯖꯤꯛ ꯃꯁꯥꯁꯦ ꯈꯥꯝꯕ ꯐꯥꯊꯕ ꯉꯝꯗꯅ ꯆꯥꯎꯔꯕ ꯀꯩꯔꯦꯜ ꯀꯩꯖꯥꯎꯗꯨ ꯂꯥꯡꯑꯣꯜꯂꯛꯂꯤ꯫ ꯀꯩꯔꯦꯜ ꯀꯩꯖꯥꯎꯗꯨ ꯍꯦꯛ ꯂꯥꯡꯑꯣꯜꯂꯛꯄꯗꯒꯤ ꯂꯝꯃꯣꯏꯁꯤꯡ ꯑꯗꯨꯒꯤ ꯃꯥꯏꯀꯩ ꯇꯝꯅ ꯆꯣꯡꯁꯤꯟ ꯆꯣꯡꯁꯤꯟꯗꯨꯅ ꯑꯀꯣꯏꯕꯗ ꯂꯩꯔꯝꯂꯤꯕ ꯂꯝꯃꯣꯏꯁꯤꯡ ꯑꯗꯨ ꯆꯦꯟꯕ ꯅꯪꯗꯕ ꯃꯈꯩ ꯃꯍꯥꯛꯅ ꯂꯣꯏꯅ ꯍꯥꯏꯗꯠ ꯍꯥꯏꯗꯠꯇꯅ ꯍꯥꯠꯂꯝꯃꯤ꯫ ꯂꯝꯃꯣꯏꯁꯤꯡ ꯑꯗꯨ ꯍꯥꯠꯄ ꯂꯣꯏꯔꯦ ꯍꯥꯏꯔꯕ ꯀꯥꯟꯗ ꯀꯥꯔꯣꯡꯁꯤ ꯑꯃꯨꯛ ꯃꯁꯥꯒꯤ ꯍꯥꯟꯅꯒꯤ ꯃꯑꯣꯡꯗ ꯇꯥꯏꯕꯪ ꯃꯤꯑꯣꯏꯕꯒꯤ ꯂꯥꯡꯑꯣꯜ ꯂꯥꯡꯗꯥꯏ ꯑꯃꯨꯛ ꯂꯧꯅ ꯃꯁꯥꯗ ꯃꯐꯤ ꯊꯣꯡꯅ ꯎ ꯑꯗꯨꯒꯤ ꯃꯈꯣꯡꯗ ꯇꯥꯁꯤꯟ ꯊꯨꯞꯁꯤꯟꯗꯨꯅ ꯂꯩꯔꯝꯃꯤ꯫